ꯈꯨꯔꯨꯝꯖꯔꯤ꯫ ꯃꯅꯨꯡ ꯍꯨꯠꯅ ꯌꯦꯡꯕꯤꯔꯤꯕ ꯄꯨꯝꯅꯃꯛꯄꯨ ꯑꯍꯥꯟꯕꯃꯛꯇꯗ ꯀꯤꯁꯣꯔꯆꯟꯗ꯭ꯔ ꯋꯥꯡꯈꯦꯝꯆꯥꯅ ꯇꯔꯥꯝꯅ ꯑꯣꯛꯆꯔꯤ꯫ ꯃꯅꯨꯡ ꯍꯨꯠꯅ a 360 degree analysis of news and eventꯇ ꯉꯁꯤ ꯈꯟꯅꯅꯕꯒꯤꯗꯃꯛꯇ ꯑꯩꯈꯣꯏꯅ ꯂꯧꯈꯠꯆꯔꯤꯕ ꯍꯤꯔꯝ ꯑꯁꯤ ꯃꯅꯤꯄꯨꯔ ꯒꯚꯔꯟꯃꯦꯟꯠꯅ ꯃꯃꯥꯡ ꯆꯍꯤꯒꯤ ꯑꯣꯒꯁꯇ ꯃꯅꯤꯄꯨꯔꯒꯤ ꯌꯦꯜꯍꯧꯃꯤꯁꯤ ꯀꯜꯍꯟꯅꯕꯒꯤꯗꯃꯛꯇ ꯕꯤꯜ ꯑꯍꯨꯝ ꯄꯥꯁ ꯇꯧꯕꯒꯤ ꯃꯅꯨꯡꯗ ꯑꯩꯈꯣꯏꯒꯤ ꯕꯤꯜ, ꯃꯔꯨꯑꯣꯏꯕ ꯕꯤꯜ ꯍꯥꯏꯕ ꯇꯥꯔꯦ, Manipur People's Protection Act bill ꯑꯁꯤ ꯑꯩꯈꯣꯏꯒꯤ ꯋꯤꯠꯍꯣꯜ ꯄ꯭ꯔꯁꯤꯗꯦꯟꯠꯅ ꯑꯩꯈꯣꯏꯒꯤ ꯊꯤꯡꯖꯤꯟꯈ꯭ꯔꯕ ꯃꯇꯨꯡꯗ, ꯑꯗꯨꯒꯨꯝꯕ ꯕꯤꯜ ꯑꯃ ꯑꯃꯨꯛ ꯅꯧꯍꯧꯅꯅ ꯃꯗꯨ ꯗ꯭ꯔꯥꯐ ꯇꯧꯗꯕ ꯌꯥꯗꯦ, ꯄꯨꯊꯣꯛꯇꯕ ꯌꯥꯗꯦ, ꯌꯦꯜꯍꯧꯃꯤꯁꯤ ꯀꯜꯍꯧꯗꯕ ꯌꯥꯗꯦ ꯍꯥꯏꯕꯒꯤ ꯋꯥꯈꯜꯂꯣꯟꯗ ꯑꯩꯈꯣꯏꯒꯤ ꯗ꯭ꯔꯥꯐ ꯕꯤꯜ ꯑꯁꯤ ꯑꯩꯈꯣꯏꯒꯤ ꯁꯦꯝꯗꯨꯅ ꯂꯥꯛꯄ ꯑꯗꯨ ꯉꯔꯥꯡ ꯍꯥꯏꯕ ꯇꯥꯔꯦ, ꯑꯣꯒꯁꯀꯤ ꯇꯥꯔꯤꯛ 10 ꯑꯁꯤꯗꯩꯁꯤꯗ ꯃꯅꯤꯄꯨꯔ ꯒꯚꯔꯟꯃꯦꯟꯠꯅ ꯍꯥꯏꯔꯤꯕ ꯑꯅꯧꯕ ꯗ꯭ꯔꯥꯐ ꯕꯤꯜ ꯑꯁꯤ ꯃꯤꯌꯥꯝ ꯃꯥꯡꯗ ꯊꯝꯃꯒ ꯃꯤꯌꯥꯝꯒꯤ ꯀꯔꯤ ꯃꯣꯠ ꯂꯩꯕꯒꯦ, ꯀꯔꯤ ꯁꯖꯦꯁꯟ ꯂꯩꯕꯒꯦ, ꯀꯔꯤ ꯁꯦꯝꯗꯣꯛ ꯁꯦꯝꯖꯤꯟ ꯇꯧꯍꯧꯕ ꯌꯥꯕꯒꯦ ꯍꯥꯏꯕꯒꯤꯗꯃꯛꯇ ꯑꯩꯈꯣꯏꯒꯤ ꯍꯥꯏꯔꯤꯕ ꯑꯩꯈꯣꯏꯒꯤ ꯕꯤꯜ ꯑꯁꯤ ꯃꯌꯥꯝ, ꯂꯩꯕꯥꯛ ꯃꯤꯌꯥꯝ ꯃꯥꯡꯗ ꯊꯝꯈ꯭ꯔꯦ꯫ ꯑꯗꯨꯒ ꯍꯥꯏꯔꯤꯕ ꯕꯤꯜ ꯑꯁꯤꯗ ꯑꯩꯈꯣꯏꯒꯤ ꯀꯔꯤꯒꯨꯝꯕ ꯑꯣꯄꯤꯅꯤꯌꯟ, ꯁꯖꯦꯁꯟ ꯄꯤꯕꯤꯅꯤꯡꯕ ꯂꯩꯔꯒꯁꯨ ꯑꯣꯒꯁ 24ꯒꯤ ꯃꯃꯥꯡꯗ ꯄꯤꯕꯤꯌꯨ꯫ ꯑꯗꯨꯒ ꯍꯥꯏꯔꯤꯕ ꯕꯤꯜ ꯑꯁꯤ ꯑꯩꯈꯣꯏꯒꯤ ꯑꯦꯁꯦꯝꯕ꯭ꯂꯤꯗ ꯄꯥꯁ ꯇꯧꯅꯕꯒꯤꯗꯃꯛꯇ ꯑꯣꯒꯁ 24 ꯅꯠꯇ꯭ꯔꯒꯅ ꯑꯗꯨꯒꯤ ꯃꯇꯨꯡ, ꯑꯗꯨꯕꯨ ꯑꯦꯁꯦꯝꯕ꯭ꯂꯤꯒꯤ ꯃꯃꯥꯡ, ꯁꯦꯞꯇꯦꯝꯕꯔ 2ꯒꯤꯗꯤ ꯃꯃꯥꯡꯗ ꯍꯥꯏꯕ ꯇꯥꯔꯦ, ꯃꯗꯨ ꯐꯥꯏꯅꯦꯂꯥꯏꯁ ꯇꯧꯒꯅꯤ ꯍꯥꯏꯕꯒꯤ ꯋꯥꯐꯝ ꯑꯃ ꯑꯩꯈꯣꯏꯗ ꯂꯩꯕꯥꯛ ꯃꯌꯥꯝꯅ ꯊꯝꯃꯛꯄ ꯍꯥꯏꯕ ꯇꯥꯔꯦ꯫ ꯑꯗꯨꯅ ꯍꯥꯏꯔꯤꯕ ꯕꯤꯜꯁꯤꯗ, ꯑꯩꯈꯣꯏꯒꯤ ꯑꯅꯧꯕ ꯗ꯭ꯔꯥꯐ ꯇꯧꯔꯛꯏꯕ ꯕꯤꯜꯁꯤꯗ ꯃꯁꯤꯒꯤ ꯃꯦꯔꯤꯠꯅ ꯀꯩꯅꯣ, ꯗꯤꯃꯦꯔꯤꯠꯅ ꯀꯔꯤꯅꯣ, ꯀꯔꯤ ꯂꯨꯞꯍꯣꯜ ꯌꯥꯎꯔꯤ, ꯀꯗꯥꯏꯗ ꯃꯦꯟꯁꯤꯟꯕ ꯌꯥꯔꯤ, ꯀꯔꯤ ꯂꯧꯊꯣꯛꯄ ꯌꯥꯔꯤ ꯍꯥꯏꯕꯅꯆꯤꯡꯕ ꯑꯁꯤ ꯒꯚꯔꯟꯃꯦꯟꯠꯅꯁꯨ ꯃꯗꯨ ꯄꯤꯕꯤꯌꯨ ꯍꯥꯏꯗꯅ ꯁꯖꯦꯁꯟ ꯇꯧꯔꯛꯄꯒ ꯂꯣꯏꯅꯅ ꯏꯝꯄꯦꯛ ꯇꯤꯚꯤꯅꯁꯨ ꯉꯁꯤ ꯍꯥꯏꯔꯤꯕ ꯑꯩꯈꯣꯏꯒꯤ ꯌꯥꯝꯅ ꯃꯔꯨꯑꯣꯏꯕ ꯕꯤꯜꯁꯤꯒꯤ ꯃꯇꯥꯡꯗ ꯈꯟꯅꯅꯕꯒꯤꯗꯃꯛꯇ ꯑꯩꯈꯣꯏ ꯍꯧꯖꯤꯛ ꯏꯔꯛꯇ ꯂꯦꯡꯁꯤꯟꯗꯨꯅ ꯂꯩꯕꯤꯔꯤꯕꯁꯤ, ꯑꯩꯒꯤ ꯍꯦꯛ ꯑꯦꯛꯁꯇ꯭ꯔꯤꯝ ꯔꯥꯏꯠꯇ ꯂꯦꯡꯁꯤꯟꯕꯤꯔꯤꯁꯤ ꯑꯣꯖꯥ ꯑꯦꯗꯚꯣꯀꯦꯠ ꯂꯥꯏꯁ꯭ꯔꯝ ꯃꯦꯃꯣ, ꯑꯗꯨꯒ ꯍꯥꯏꯔꯤꯕ ꯑꯣꯖꯥ ꯑꯁꯤ Chairman, Media Department, Manipur Pradesh Congress Committeeꯒꯤ media ꯗꯤꯄꯥꯔꯠꯃꯦꯟꯠꯀꯤ ꯆꯦꯌꯔꯃꯦꯟꯅꯤ꯫ ꯑꯣꯖꯥ ꯃꯦꯃꯣꯕꯨ ꯇꯔꯥꯝꯅ ꯑꯣꯛꯆꯔꯤ꯫ ꯃꯊꯪꯗ ꯂꯦꯡꯁꯤꯟꯕꯤꯔꯤꯁꯤ BJP Manipur ꯄ꯭ꯔꯗꯦꯁꯀꯤ ꯁ꯭ꯄꯣꯛꯁꯄꯔꯁꯟ ꯄ꯭ꯔꯣꯐꯦꯁꯔ ꯑꯦꯁ ꯇꯤꯀꯦꯟꯗ꯭ꯔꯅꯤ꯫ ꯑꯣꯖꯥ ꯇꯤꯀꯦꯟꯕꯨꯁꯨ ꯇꯔꯥꯝꯅ ꯑꯣꯛꯆꯔꯤ꯫ ꯑꯗꯨꯒ ꯑꯩꯒꯤ ꯍꯦꯛ ꯔꯥꯏꯠꯇ ꯂꯦꯡꯁꯤꯟꯕꯤꯔꯤꯕꯁꯤꯅ ꯑꯣꯖꯥ ꯂꯩꯍꯥꯎꯊꯥꯕꯝ ꯁꯔꯠꯆꯟꯗ꯭ꯔ, ꯄꯣꯂꯤꯇꯤꯀꯦꯜ ꯑꯦꯅꯥꯂꯤꯁꯅꯤ꯫ ꯑꯣꯖꯥꯕꯨꯁꯨ ꯇꯔꯥꯝꯅ ꯑꯣꯛꯆꯔꯤ꯫ ꯑꯩꯈꯣꯏꯒꯤ ꯕꯤꯜ ꯑꯁꯤꯒꯤ ꯃꯇꯥꯡꯗ ꯑꯩ ꯂꯩꯔꯤꯕ ꯑꯩꯈꯣꯏꯒꯤ ꯗꯤꯕꯦꯠ ꯑꯣꯏꯔꯣ ꯑꯣꯔ ꯈꯟꯅꯕꯁꯤꯒꯤ ꯋꯥꯐꯝꯁꯤ ꯂꯥꯛꯇ꯭ꯔꯤꯉꯩꯗ ꯏꯍꯥꯟ ꯍꯥꯟꯕ ꯑꯩ ꯀꯣꯡꯒ꯭ꯔꯦꯁꯀꯤ ꯔꯤꯄ꯭ꯔꯖꯦꯟꯇꯦꯇꯤꯚ ꯑꯣꯏꯅ ꯉꯁꯤ ꯂꯦꯡꯁꯤꯟꯕꯤꯔꯤꯕ ꯍꯥꯏꯕ ꯇꯥꯔꯦꯀꯣ, ꯑꯣꯖꯥ ꯃꯦꯃꯣꯗꯒꯤ ꯑꯣꯄꯅꯤꯡ ꯁ꯭ꯇꯦꯠꯃꯦꯟꯠ ꯑꯣꯏꯅ ꯍꯥꯏꯇꯥꯔꯦ, ꯃꯔꯨꯑꯣꯏꯅ ꯄꯥꯔꯇꯤ ꯑꯅꯤꯗꯒꯤꯅꯤ꯫ ꯑꯩ ꯑꯍꯥꯟꯕꯗ ꯀꯣꯡꯒ꯭ꯔꯦꯁꯇꯒꯤ ꯍꯧꯖꯒꯦ꯫ ꯕꯤꯜꯁꯤꯒꯤ ꯃꯇꯥꯡꯗ ꯀꯔꯤ ꯀꯩ ꯍꯥꯏꯇꯥꯔꯦ, ꯀꯔꯤ ꯋꯥꯈꯜ ꯂꯩꯕꯤ ꯃꯁꯤꯗ? ꯀꯣꯡꯒ꯭ꯔꯦꯁꯃꯛꯅ ꯍꯣꯏ ꯁꯦꯝꯕꯃꯛꯇꯤ ꯅꯠꯇꯦ, ꯃꯗꯨ ꯃꯌꯥꯝ ꯄꯨꯟꯁꯤꯜꯂꯒꯗꯤ ꯁꯦꯝꯕꯅꯤ, ꯒꯚꯔꯟꯃꯦꯟꯠꯀꯤ ꯀꯩꯅꯣꯅꯤ ꯍꯥꯏꯕ ꯇꯥꯔꯦ꯫ ꯑꯗꯨꯕꯨ ꯀꯣꯡꯒ꯭ꯔꯦꯁꯀꯤ ꯃꯥꯏꯀꯩꯗꯒꯤ ꯍꯥꯏꯔꯤꯕ ꯕꯤꯜꯁꯤꯒꯤ ꯃꯇꯥꯡꯗ ꯀꯔꯤ ꯋꯥꯈꯜꯂꯣꯟ ꯂꯩꯕꯒꯦ ꯍꯥꯏꯕꯁꯤ ꯑꯝꯇꯪ ꯍꯥꯟꯅ ꯋꯥꯍꯧꯗꯣꯛ ꯑꯣꯏꯅ ꯊꯝꯕꯤꯌꯨ, ꯑꯣꯖꯥ꯫ ꯑꯩꯍꯥꯛ ꯅꯣꯜꯂꯨꯛꯅ ꯋꯥꯐꯝꯁꯤ ꯊꯝꯖꯒꯦ꯫ ꯍꯧꯖꯤꯛꯇꯤ ꯃꯅꯤꯄꯨꯔ ꯁꯔꯀꯥꯔꯅ ꯃꯅꯤꯄꯨꯔꯒꯤ ꯌꯦꯜꯍꯧꯃꯩ ꯀꯟꯅꯕ ꯍꯥꯏꯕ ꯏꯍꯧꯁꯤꯒ ꯃꯔꯤ ꯂꯩꯅꯅ ꯍꯧꯖꯤꯛ ꯕꯤꯜ ꯑꯁꯤ ꯃꯤꯌꯥꯝ ꯃꯥꯡꯗ ꯊꯝꯕꯤꯔꯦ꯫ ꯑꯗꯨꯒ ꯃꯅꯤꯄꯨꯔꯒꯤ ꯄ꯭ꯔꯖꯥ ꯁꯦꯛꯁꯟ ꯈꯨꯗꯤꯡꯃꯛꯅ ꯑꯄꯥꯝ ꯄꯥꯝꯗ ꯐꯣꯡꯗꯣꯛꯂꯛꯅꯕꯒꯤꯗꯃꯛꯇ ꯕꯤꯜ ꯑꯁꯤ ꯉꯁꯤ ꯃꯤꯌꯥꯝꯒꯤ ꯃꯥꯡꯗ ꯊꯝꯕꯤꯔꯛꯄꯅꯤ꯫ ꯍꯣꯏ꯫ ꯉꯁꯤꯗꯒꯤ ꯅꯨꯃꯤꯠ 5-10ꯅꯤꯒꯤ ꯃꯃꯥꯡꯗ ꯑꯁꯤꯒꯨꯝꯕ ꯕꯤꯜ ꯑꯁꯤ ꯗ꯭ꯔꯥꯐ ꯇꯧꯕ ꯂꯣꯏꯔꯦ ꯍꯥꯏꯕ ꯋꯥꯐꯝꯁꯨ ꯊꯝꯕꯤꯈ꯭ꯔꯕꯅꯤ꯫ ꯑꯗꯨꯅ ꯍꯧꯖꯤꯛꯇꯤ ꯃꯅꯤꯄꯨꯔ ꯄ꯭ꯔꯖꯥꯒꯤ ꯁꯦꯛꯁꯟ ꯈꯨꯗꯤꯡꯃꯛꯅ ꯃꯥꯒꯤ ꯍꯥꯔꯗ ꯂꯥꯏꯅꯔ ꯑꯣꯏꯕ ꯌꯥꯏ, ꯅꯠꯇ꯭ꯔꯒ ꯁꯣꯐ ꯂꯥꯏꯅꯔꯒꯤ ꯃꯥꯏꯀꯩꯗꯒꯤ ꯊꯝꯕꯤꯅꯤꯡꯕ ꯄꯣꯠꯇꯨ ꯁꯣꯏꯗꯅ ꯊꯝꯕꯤꯅꯕꯒꯤꯗꯤ ꯃꯗꯨꯒꯤ ꯇ꯭ꯔꯥꯟꯁꯄꯔꯦꯟꯁꯤꯗꯨꯗꯤ ꯍꯧꯖꯤꯛꯇꯤ ꯂꯩꯔꯦ ꯍꯥꯏꯗꯤ ꯁꯤ ꯍꯥꯏꯖꯅꯤꯡꯉꯤ꯫ ꯇꯧꯕꯇꯕꯨ ꯍꯧꯖꯤꯛ ꯄꯨꯊꯣꯔꯛꯂꯤꯕ ꯗ꯭ꯔꯥꯐ ꯕꯤꯜ ꯑꯁꯤ ꯃꯁꯤꯅ ꯑꯔꯣꯏꯕꯗꯤ ꯅꯠꯇꯦ꯫ ꯍꯣꯏ꯫ ꯑꯗꯨꯅ ꯍꯧꯖꯤꯛ ꯄ꯭ꯔꯖꯥ ꯁꯦꯛꯁꯟ ꯈꯨꯗꯤꯡꯃꯛꯅ ꯊꯝꯕꯤꯔꯛꯀꯗꯧꯔꯤꯕ ꯑꯄꯥꯝ ꯄꯥꯝꯗ ꯑꯗꯨ ꯁꯣꯏꯗꯅ ꯃꯅꯤꯄꯨꯔ ꯁꯔꯀꯥꯔꯅ ꯑꯦꯛꯁꯄꯥꯔꯠꯁꯤꯡꯁꯤꯒ ꯁꯣꯏꯗꯅ ꯈꯟꯅ ꯅꯩꯅꯔꯛꯀꯅꯤ꯫ ꯑꯗꯨꯅ ꯉꯁꯥꯏ ꯇꯥꯛꯄꯤꯔꯤꯕ ꯑꯥꯒꯁꯀꯤ ꯇꯥꯔꯤꯛ 24ꯁꯦ, ꯁꯤꯒꯤ ꯃꯃꯥꯡꯗ ꯍꯧꯖꯤꯛ ꯊꯝꯅꯕ ꯃꯅꯤꯄꯨꯔꯒꯤ ꯑꯦꯗꯤꯁꯅꯦꯜ ꯆꯤꯐ ꯁꯦꯀ꯭ꯔꯦꯇꯔꯤ, ꯍꯣꯏ꯫ ꯍꯣꯝ ꯑꯁꯤ ꯍꯧꯖꯤꯛ ꯃꯅꯤꯄꯨꯔ ꯁꯦꯀ꯭ꯔꯦꯇꯔꯤꯌꯦꯠꯀꯤ ꯁꯥꯎꯠ ꯕ꯭ꯂꯣꯛꯇ ꯊꯝꯅꯕ ꯃꯗꯨꯒꯤ ꯋꯦꯕꯁꯥꯏꯠ, ꯏꯃꯦꯜ ꯐꯥꯎꯕ ꯃꯌꯥꯝ ꯃꯥꯡꯗ ꯊꯝꯕꯤꯔꯦ꯫ ꯑꯗꯨꯅ ꯍꯧꯖꯤꯛꯇꯤ ꯀꯪꯒ꯭ꯔꯦꯁꯀꯤ ꯃꯥꯏꯀꯩꯗꯒꯤꯗꯤ ꯑꯩꯈꯣꯏꯅ ꯊꯝꯖꯅꯤꯡꯕꯗꯤ, ꯍꯧꯖꯤꯛꯇꯤ ꯃꯤꯌꯥꯝꯁꯤ ꯗ꯭ꯔꯥꯐ ꯕꯤꯜꯁꯤ ꯗ꯭ꯔꯥꯐ ꯇꯧꯕ ꯂꯣꯏꯔꯦ ꯍꯥꯏꯕ ꯃꯇꯝꯗꯨꯗꯗꯤ ꯀꯣꯄꯤꯁꯤ ꯌꯥꯝꯅ ꯎꯅꯤꯡꯕꯒꯤ, ꯍꯣꯏ꯫ ꯃꯗꯨꯒ ꯈꯪꯅꯤꯡꯕꯒꯤ ꯑꯄꯥꯝꯕ ꯑꯃ ꯌꯥꯝꯅ ꯈꯧꯔꯥꯡꯅ ꯉꯥꯏꯗꯨꯅ ꯂꯩꯕꯅꯤ꯫ ꯑꯗꯨꯅ ꯑꯩꯈꯣꯏꯅꯁꯨ ꯑꯗꯨꯝ ꯃꯁꯤ ꯁꯣꯏꯗꯅ ꯄꯨꯊꯣꯔꯛꯂꯛꯀꯅꯤ ꯍꯥꯏꯕꯒꯤ ꯋꯥꯐꯝꯗꯤ ꯃꯌꯥꯝꯗ ꯍꯥꯏꯔꯒꯁꯨ, ꯃꯗꯨꯃꯛꯇꯤ ꯃꯇꯥꯡꯗꯨ ꯍꯦꯛ ꯆꯥꯗꯕꯅꯤꯅ, ꯍꯣꯏ꯫ ꯑꯩꯈꯣꯏꯅ ꯃꯗꯨ ꯐꯣꯡꯗꯣꯛꯆꯈꯤꯗꯕꯅꯤ꯫ ꯇꯧꯕꯇꯕꯨ ꯉꯔꯥꯡꯗꯒꯤ ꯉꯁꯤ ꯃꯤꯌꯥꯝꯒꯤ ꯃꯥꯡꯗ ꯊꯝꯕꯤꯔꯛꯄ ꯑꯁꯤꯅꯗꯤ ꯇꯁꯦꯡꯅꯃꯛ ꯃꯤꯌꯥꯝ ꯄ꯭ꯔꯖꯥꯒꯤ ꯑꯄꯥꯝ ꯄꯥꯝꯗꯗꯨ ꯐꯣꯡꯗꯣꯛꯅꯕꯒꯤ ꯇꯥꯟꯖꯥꯗꯨꯗꯤ ꯂꯩꯔꯦ ꯍꯥꯏꯅ ꯑꯩꯗꯤ ꯊꯝꯖꯅꯤꯡꯉꯤ꯫ ꯑꯣꯀꯦ, ꯁꯣ ꯀꯣꯡꯒ꯭ꯔꯦꯁꯀꯤ ꯃꯥꯏꯀꯩꯗꯒꯤꯗꯤ ꯕꯤꯜꯁꯤ ꯃꯌꯥꯝ ꯃꯥꯡꯗ ꯊꯝꯕꯤꯔꯦ, ꯇ꯭ꯔꯥꯟꯁꯄꯔꯦꯟꯠ ꯑꯣꯏꯅ ꯍꯥꯏꯕ ꯇꯥꯔꯦ, ꯃꯁꯤꯗ ꯑꯔꯣꯟ ꯑꯊꯨꯞ ꯀꯔꯤꯝꯇ ꯂꯩꯖꯗ꯭ꯔꯦ, ꯃꯁꯤꯗ ꯑꯄꯥꯝ ꯄꯥꯝꯗꯗꯨ ꯃꯌꯥꯝꯅ ꯐꯣꯡꯗꯣꯛꯄꯤꯕ ꯌꯥꯒꯅꯤ, ꯃꯗꯨꯒꯤ ꯁꯖꯦꯁꯟꯗꯨ ꯂꯧꯔꯒ ꯍꯌꯦꯡ ꯕꯤꯜꯁꯤ ꯐꯥꯏꯅꯦꯂꯥꯏꯁ ꯇꯧꯕꯗ ꯃꯗꯨ ꯏꯟꯀꯣꯔꯄꯣꯔꯦꯠ ꯍꯥꯞꯆꯤꯜꯍꯧꯒꯦ ꯑꯣꯔ ꯂꯧꯊꯣꯛꯀꯦ ꯍꯥꯏꯕꯗꯨꯒꯤ ꯌꯥꯝꯅ ꯇ꯭ꯔꯥꯟꯁꯄꯔꯦꯟꯁꯤ ꯑꯣꯏꯕ ꯑꯩꯈꯣꯏꯒꯤ ꯋꯥꯈꯜꯂꯣꯟ ꯑꯃꯗ ꯍꯥꯏꯔꯤꯕ ꯕꯤꯜ ꯑꯁꯤ ꯋꯦꯕꯁꯥꯏꯠꯇ ꯍꯥꯏ ꯇꯥꯔꯦ, ꯒꯚꯔꯟꯃꯦꯟꯠꯀꯤ ꯋꯦꯕꯁꯥꯏꯠꯇ ꯑꯞꯂꯣꯗ ꯇꯧꯔꯛꯄꯅꯤ ꯍꯥꯏꯕꯗꯨꯅꯤ꯫ ꯑꯗꯣ BJPꯒꯤ ꯍꯥꯏ ꯇꯥꯔꯦ, ꯑꯣꯖꯥ ꯇꯤꯀꯦꯟ, ꯀꯔꯤ ꯐꯣꯡꯗꯣꯛꯅꯤꯡꯕ ꯂꯩ? ꯍꯥꯏꯔꯤꯕ ꯕꯤꯜꯁꯤꯒꯤ ꯍꯥꯏꯐꯦꯠ ꯅꯩꯅꯕ ꯃꯇꯝꯗ ꯀꯔꯤ BJPꯒꯤ ꯀꯔꯤ ꯋꯥꯈꯜꯂꯣꯟ ꯂꯩꯕꯤ ꯍꯧꯖꯤꯛ ꯐꯥꯎꯕꯗ? ꯁꯤꯒꯨꯝꯕ ꯑꯥꯏꯟ ꯑꯃ ꯁꯦꯝꯅꯅꯕ ꯇꯉꯥꯏ ꯐꯗꯕ ꯂꯥꯛꯏꯕꯁꯤ ꯃꯇꯝ ꯁꯥꯡꯅ ꯑꯦꯗꯃꯤꯅꯤꯁꯇ꯭ꯔꯦꯇꯤꯚ ꯐꯦꯂꯔ ꯑꯃ, ꯁꯥꯁꯟꯒꯤ ꯑꯁꯣꯏꯕ ꯃꯌꯥꯝ ꯑꯃ ꯂꯥꯛꯇꯅ, ꯃꯗꯨꯅ ꯑꯦꯀꯨꯃꯨꯂꯦꯇꯤꯚ ꯄ꯭ꯔꯣꯕ꯭ꯂꯦꯝ ꯑꯃ ꯑꯣꯏꯔꯛꯄꯗꯒꯤ ꯁꯤꯒꯨꯝꯕ ꯕꯤꯜ ꯑꯃꯒꯤ ꯗꯔꯀꯥꯔꯁꯤ ꯂꯥꯛꯍꯜꯂꯤ꯫ ꯑꯗꯨꯒ ꯕꯤꯜ ꯑꯁꯤ ꯗꯔꯀꯥꯔ ꯂꯥꯛꯑꯦꯅ ꯑꯩꯈꯣꯏ ꯄꯨꯝꯅꯃꯛꯅ ꯐꯤꯜ ꯇꯧꯗꯅ, ꯕꯤꯜꯁꯤ ꯃꯊꯪ ꯃꯊꯪ ꯃꯥꯒꯤ ꯃꯃꯤꯡ ꯑꯣꯟꯗꯅ, ꯃꯁꯛ ꯑꯣꯟꯗꯅ, ꯑꯩꯈꯣꯏꯒꯤ ꯁꯤꯒꯨꯝꯕ ꯕꯤꯜ ꯑꯃ ꯄꯨꯊꯣꯛꯇꯅ, ꯃꯗꯨꯒꯤ ꯑꯥꯏꯟ ꯑꯃ ꯆꯠꯅꯅꯕ, ꯃꯥꯒꯤ ꯆꯞ ꯆꯥꯕ ꯃꯥꯒꯤ ꯄ꯭ꯔꯣꯁꯤꯗ꯭ꯌꯨꯔꯗꯨ ꯉꯥꯛꯅꯅꯕ ꯑꯦꯇꯦꯝ ꯑꯅꯤꯔꯛ ꯑꯍꯨꯝꯂꯛ ꯇꯧꯔꯨꯔꯦ꯫ ꯃꯊꯪ ꯃꯊꯪ ꯐꯦꯜ ꯑꯣꯏꯔꯦ꯫ ꯃꯃꯩꯊꯪꯗ ꯐꯤꯕꯝꯅ ꯌꯥꯔꯛꯇꯗꯅ ꯑꯩꯈꯣꯏ ꯄꯨꯝꯅꯃꯛꯅ ꯌꯥꯒꯗꯕ, ꯍꯥꯏꯗꯤ ꯁꯦꯛꯁꯟ ꯈꯨꯗꯤꯡꯃꯛꯅ, ꯁ꯭ꯇꯦꯛꯍꯣꯜꯗꯔ ꯈꯨꯗꯤꯡꯃꯛꯅ, ꯃꯅꯤꯄꯨꯔꯗ ꯂꯩꯔꯤꯕ ꯄꯨꯝꯅꯃꯛꯅ ꯂꯣꯏꯅꯃꯛꯀꯤ ꯑꯦꯛꯁꯦꯞꯇꯦꯕꯤꯂꯤꯇꯤ ꯌꯥꯎꯕ, ꯅꯣꯟ ꯀꯟꯇ꯭ꯔꯣꯚꯔꯁꯤꯌꯦꯜ ꯑꯣꯏꯕ ꯕꯤꯜ ꯑꯃ ꯄꯨꯊꯣꯛꯀꯗꯕꯅꯤ ꯍꯥꯏꯕꯁꯤ ꯍꯧꯈꯤꯕ ꯑꯣꯜ ꯄꯥꯔꯇꯤꯁ ꯃꯤꯇꯤꯡꯗ ꯍꯧꯗꯣꯛꯅꯗꯅ ꯃꯗꯨ ꯏꯟ ꯁ꯭ꯄꯤꯔꯤꯠ ꯌꯥꯅꯔꯦ, ꯋꯥꯔꯦꯞꯁꯨ ꯂꯧꯈ꯭ꯔꯦ꯫ ꯑꯗꯨꯅ ꯕꯤꯜꯁꯤ ꯑꯃꯨꯛ ꯄꯨꯊꯣꯔꯛꯑꯦ꯫ ꯑꯍꯥꯟꯕ ꯋꯤꯠꯍꯣꯜ ꯇꯧꯈ꯭ꯔ ꯃꯇꯨꯡꯗ ꯑꯅꯧꯕ ꯃꯃꯤꯡ ꯑꯃꯃꯨꯛ ꯑꯣꯟꯗꯅ ꯕꯤꯜꯁꯤ ꯄꯨꯊꯣꯔꯛꯑꯦ꯫ ꯌꯦꯠꯅꯈꯤꯕ ꯌꯥꯝ ꯀꯟꯇ꯭ꯔꯣꯚꯔꯁꯤꯌꯦꯜ ꯑꯣꯏꯔꯤꯕ, ꯃꯗꯨꯅ ꯃꯔꯝ ꯑꯣꯏꯗꯨꯅ ꯃꯤꯁꯤ ꯃꯤꯅꯥꯐꯥꯎ ꯊꯣꯛꯈ꯭ꯔꯤꯕ, ꯃꯁꯤ ꯄꯨꯝꯅꯃꯛ ꯊꯣꯛꯇꯕ ꯌꯥꯕ ꯑꯃ ꯄꯨꯊꯣꯔꯛꯀꯗꯕꯅꯦꯅ ꯄꯨꯊꯣꯔꯛꯑꯀꯥꯟꯗ, ꯍꯧꯖꯤꯛꯁꯨ ꯑꯩꯈꯣꯏꯅ ꯑꯦꯛꯁꯄꯦꯛ ꯇꯧꯔꯝꯕ ꯄꯣꯠꯇꯨꯃꯛꯇꯤ ꯌꯧꯗꯦ꯫ ꯃꯔꯝꯗꯤ ꯁꯝꯋꯦꯌꯔ ꯃꯁꯤꯒꯤ ꯕꯤꯜꯁꯤꯒꯤ ꯀ꯭ꯂꯣꯖ ꯈꯔꯗ ꯍꯥꯏꯍꯟꯅꯤꯡꯕ, ꯌꯧꯁꯤꯜꯍꯟꯅꯤꯡꯕ ꯑꯦꯔꯤꯌꯥꯁꯤꯡ ꯌꯧꯔꯛꯇꯗꯅ, ꯍꯣꯏ, ꯃꯗꯨꯒꯤ ꯁꯦꯝꯗꯣꯛ ꯁꯦꯝꯖꯤꯟ ꯇꯧꯕꯒꯤ ꯄꯨꯝꯅꯃꯛꯀꯤ ꯑꯄꯥꯝ ꯄꯥꯝꯗꯒꯤ, ꯑꯗꯨꯒ ꯃꯗꯨꯃꯛ absolutely free from any controversy ꯑꯣꯏꯕ ꯌꯥꯕ ꯄꯣꯠ ꯑꯃ ꯑꯣꯏꯅꯅꯕꯒꯤ ꯁ꯭ꯇꯦꯖꯇꯨꯗꯕꯨꯗꯤ ꯂꯩꯔꯤ꯫ ꯑꯗꯨꯕꯨ ꯁꯣ ꯐꯥꯔ ꯑꯩꯈꯣꯏꯅ ꯍꯥꯟꯅꯒꯤ ꯑꯅꯤꯔꯛ ꯑꯍꯨꯝꯂꯛ ꯍꯟꯅ ꯄꯨꯊꯣꯛꯇꯅ, ꯑꯁꯣꯏ ꯑꯉꯥꯝ ꯌꯦꯡꯅꯗꯅ, ꯃꯤꯁꯤ ꯃꯤꯅꯥ ꯊꯣꯛꯇꯅ ꯄꯨꯝꯅꯃꯛꯇꯨ ꯇꯧꯔꯀꯥꯟꯗ, ꯉꯁꯤ ꯄꯨꯊꯣꯔꯛꯏꯕꯁꯤꯁꯨ ꯌꯥꯝꯅ ꯑꯩꯈꯣꯏꯅ ꯈꯜꯂꯝꯕꯗꯗꯤ ꯌꯥꯝ ꯍꯦꯟꯅ ꯃꯗꯨꯒꯤ absolutely free from controversy or from any ambiguity ꯂꯩꯒꯗ꯭ꯔꯥ ꯍꯥꯏꯅ ꯈꯟꯕꯅꯤ, ꯃꯗꯨꯃꯛꯇꯤ ꯑꯩꯈꯣꯏ ꯑꯣꯏꯔꯛꯇ꯭ꯔꯦ꯫ ꯁꯝꯋꯦꯌꯔ ꯑꯦꯔꯤꯌꯥ ꯈꯔꯗꯗꯤ ꯃꯁꯤ ꯈꯔ ꯍꯥꯏꯅꯤꯡꯕ ꯄꯣꯠ ꯈꯔ ꯄꯨꯔꯥ ꯍꯥꯏꯗꯅ ꯁꯥꯏꯂꯦꯟꯠ ꯑꯣꯏꯗꯅ ꯂꯩꯈꯤꯕꯗꯨꯃꯛꯅ ꯕꯤꯜꯁꯤ ꯄ꯭ꯔꯤꯄꯦꯌꯔ ꯇꯧꯕꯗ ꯁꯦꯔꯤꯌꯁꯅꯦꯁ ꯈꯔ ꯋꯥꯠꯂꯕ꯭ꯔꯥ? ꯅꯠꯇ꯭ꯔꯒ ꯑꯩꯈꯣꯏ ꯄꯨꯝꯅꯃꯛꯀꯤ ꯐꯤꯂꯤꯡ ꯏꯟ ꯁ꯭ꯄꯤꯔꯤꯠ ꯌꯥꯅꯔꯤꯕ ꯄꯣꯠꯇꯨꯗ ꯀꯔꯥꯏꯋꯥꯏꯗꯅꯣ ꯈꯔ ꯗꯥꯏꯚꯔꯠ ꯇꯧꯈꯤꯕ ꯄꯣꯠ ꯈꯔ ꯎꯔꯕꯣꯏ ꯅꯤꯡꯉꯤ꯫ ꯑꯗꯨꯅ ꯃꯁꯤꯒꯤ ꯑꯦꯔꯤꯌꯥꯗꯨꯗꯤ ꯑꯩꯈꯣꯏ ꯈꯔ ꯗꯤꯇꯦꯜ ꯇꯧꯕ ꯀꯥꯟꯗꯁꯨ ꯑꯗꯨꯝ ꯄꯨꯊꯣꯛꯅꯕꯁꯨ ꯌꯥꯔꯤ꯫ ꯑꯣꯀꯦ, ꯃꯗꯨꯃꯛꯀꯤ ꯇꯥꯟꯖꯥꯗꯨꯅꯤ ꯑꯩꯈꯣꯏꯅ ꯂꯧꯖꯅꯤꯡꯉꯤꯁꯤ ꯉꯁꯤ ꯁꯤꯒꯤ ꯐꯝꯃꯤꯟꯅꯔꯀꯥꯟꯗ ꯃꯁꯤꯒꯤ ꯃꯥꯒꯤ ꯑꯍꯣꯕꯅ ꯀꯗꯥꯏꯗꯅꯣ, ꯑꯗꯒꯤ ꯍꯥꯞꯆꯤꯟꯕ ꯌꯥꯕꯅ ꯑꯣꯔ ꯂꯧꯊꯣꯛꯄ ꯌꯥꯕꯅ ꯀꯩꯅꯣ ꯍꯥꯏꯕꯁꯤꯒꯤ ꯑꯗꯨꯒꯤ ꯋꯥꯈꯜꯂꯣꯟꯗꯨꯗꯅꯤ ꯑꯩꯈꯣꯏꯅꯁꯨ ꯃꯁꯤꯒꯤ ꯑꯦꯄꯤꯁꯣꯗꯁꯤꯗ ꯃꯁꯤꯒꯤ ꯇꯣꯄꯤꯛꯁꯤ ꯅꯩꯅꯖꯔꯤꯁꯦ ꯍꯥꯏꯇꯥꯔꯦ꯫ ꯑꯣꯖꯥ ꯁꯔꯠꯆꯟꯗ꯭ꯔꯗꯤ ꯀꯃꯥꯏꯅ ꯂꯧꯏ ꯃꯁꯤꯒꯤ ꯕꯤꯜꯁꯤ? ꯑꯣꯚꯔꯑꯣꯜ ꯑꯩꯈꯣꯏꯒꯤ ꯃꯃꯥꯡꯗ ꯑꯩꯈꯣꯏꯒꯤ ꯋꯤꯠꯍꯣꯜ ꯇꯧꯈꯤꯕꯗꯨꯒ ꯌꯦꯡꯅꯕ ꯃꯇꯝꯗ ꯀꯔꯤ ꯍꯥꯏꯅ ꯍꯥꯏꯕꯤꯕ ꯌꯥꯕꯒꯦ ꯃꯁꯤ ꯕꯤꯜꯁꯤ? ꯃꯁꯤ experience cannot be counted by anything ꯍꯥꯏꯅ ꯂꯩꯕ꯫ ꯑꯗꯨꯅ ꯑꯦꯛꯁꯄꯔꯤꯌꯦꯟꯁ ꯍꯥꯏꯁꯤ ꯌꯥꯝ ꯃꯔꯨ ꯑꯣꯏ꯫ ꯑꯩꯈꯣꯏ ꯒꯚꯔꯟꯃꯦꯟꯠ ꯑꯃꯁꯨꯡ ꯄꯣꯂꯤꯇꯤꯀꯦꯜ ꯄꯥꯔꯇꯤꯁꯤꯡꯁꯤ ꯔꯤꯒꯥꯔꯗꯤꯡ ꯗ ꯕꯤꯜ ꯑꯦꯛꯁꯄꯔꯤꯌꯦꯟꯁ ꯈꯔ ꯂꯩꯈ꯭ꯔꯦ ꯃꯅꯤꯄꯨꯔꯗ꯫ ꯕꯤꯜ ꯑꯃ ꯄꯨꯊꯣꯛꯏ, ꯌꯥꯗꯗꯅ ꯇꯣꯛꯈꯤ, ꯑꯗꯨ ꯁꯤ ꯍꯟꯗꯛꯀꯤ ꯃꯃꯥꯡꯒꯤꯗꯨꯒꯤ ꯃꯃꯥꯡꯗꯁꯨ ꯑꯃꯨꯛ ꯇꯣꯛꯈꯤ, ꯍꯜꯂꯛꯇꯨꯅ ꯇꯧꯏ꯫ ꯃꯗ ꯌꯥꯝ ꯆꯥꯎꯅ ꯑꯩꯈꯣꯏ ꯅꯨꯡꯉꯥꯏꯇꯕ ꯂꯩꯈꯤ꯫ ꯑꯗꯨꯕꯨ ꯂꯩꯕꯥꯛꯀꯤ ꯏꯟꯇꯔꯦꯁꯇ ꯇꯨꯃꯤꯟ ꯇꯨꯃꯤꯟ ꯂꯩꯅꯔꯒ ꯑꯅꯧꯕ ꯕꯤꯜ ꯑꯍꯨꯝ ꯑꯃ ꯇꯣꯉꯥꯟ ꯇꯣꯉꯥꯟꯅ ꯑꯃꯨꯛ ꯄꯨꯊꯣꯔꯛꯄ ꯃꯇꯝꯗꯁꯨ ꯂꯥꯏꯕꯛ ꯊꯤꯕ ꯍꯥꯏꯒꯗ꯭ꯔꯥ, ꯅꯠꯇ꯭ꯔꯒ ꯃꯁꯤ ꯑꯩꯈꯣꯏꯒꯤ ꯑꯣꯏꯌꯣꯡ ꯆꯥꯈꯤꯗꯕ ꯍꯥꯏꯒꯗ꯭ꯔꯥ, ꯃꯁꯤꯗꯩꯁꯤꯗ ꯕꯤꯜ, ꯈ꯭ꯋꯥꯏꯗꯒꯤ ꯃꯔꯨꯑꯣꯏꯕ ꯕꯤꯜ ꯑꯃ ꯔꯥꯁꯇ꯭ꯔꯄꯇꯤꯅ ꯋꯤꯠꯍꯣꯜ ꯇꯧꯈꯤꯕꯁꯦ, ꯑꯃꯔꯣꯝꯗ ꯃꯁꯤꯅ ꯀ꯭ꯂꯤꯌꯥꯔ ꯀꯠ ꯐꯕ ꯑꯃꯁꯨ ꯂꯩ꯫ ꯇꯧꯔꯝꯗ꯭ꯔꯒꯗꯤ ꯁꯨꯝ ꯅꯩꯅꯗꯅ ꯁꯨꯝ ꯂꯩꯔꯒ ꯃꯇꯝ ꯃꯥꯡꯅ ꯑꯃꯒ ꯑꯃꯒ ꯁꯨꯝ ꯊꯦꯡꯒꯥꯏꯅꯅ, ꯂꯦꯡ ꯊꯦꯡꯒꯥꯏꯅꯅ ꯂꯩꯒꯗꯕꯗꯣ, ꯃꯗꯨ ꯇꯧꯗ꯭ꯔꯦ꯫ ꯌꯥꯝ ꯀ꯭ꯂꯤꯌꯥꯔ ꯀꯠ, ꯍꯥꯏꯗꯤ ꯔꯥꯁꯇ꯭ꯔꯄꯇꯤꯅ ꯇꯧꯕꯤꯔꯛꯄꯁꯦ ꯃꯁꯤ ꯐꯩꯌꯦꯅ ꯈꯜꯂꯤ꯫ ꯑꯅꯤ ꯑꯃ ꯄꯦꯟꯗꯤꯡ ꯂꯩꯔꯤꯁꯦ, ꯃꯁꯤ ꯇꯔꯥꯏ ꯂꯧ ꯌꯥꯔꯣꯏꯕ꯫ ꯃꯁꯦ ꯑꯩꯈꯣꯏꯒꯤ ꯉꯥꯗ ꯈꯣꯏ ꯑꯃ ꯄꯜꯂꯒ ꯉꯥꯗꯤ ꯑꯗꯨꯝ ꯆꯣꯡꯉꯒ ꯑꯗꯨꯝ ꯆꯠꯄ, ꯈꯣꯏꯗꯨꯅ ꯍꯌꯦꯡ ꯇꯧꯕ ꯃꯇꯝꯗ ꯃꯥꯒꯤ ꯗꯦꯟꯖꯔ ꯑꯣꯏꯒꯗꯧꯕ ꯄꯣꯠ ꯈꯔ ꯂꯩꯌꯦꯕ꯫ ꯁꯨꯃꯥꯏꯅꯅ ꯂꯩꯔꯤꯕ ꯄꯣꯠꯁꯤ ꯀꯔꯤ ꯑꯣꯏꯒꯗꯒꯦ ꯈꯪꯗꯕ, ꯃꯥꯒꯤ ꯐꯦꯠ ꯑꯗꯨ ꯈꯪꯗꯕ ꯕꯤꯜ ꯑꯅꯤ ꯑꯃ ꯃꯥꯡꯗ ꯇꯥꯗꯅ ꯔꯥꯁꯇ꯭ꯔꯄꯇꯤꯒꯤ ꯀꯩꯅꯣꯗ ꯂꯩꯔꯤꯁꯦ, ꯃꯁꯤꯁꯨ ꯑꯩꯈꯣꯏ ꯆꯦꯛꯁꯤꯟꯗꯕ ꯌꯥꯔꯣꯏ꯫ ꯑꯗꯨꯅ ꯃꯁꯤꯃ ꯁꯥꯏꯠ ꯑꯃꯗ ꯊꯝꯖꯔꯦ ꯍꯥꯏꯔꯒ, ꯍꯧꯖꯤꯛꯀꯤ ꯑꯅꯧꯕ ꯉꯁꯥꯏ ꯍꯥꯟꯅꯒꯤ Protection of Manipur People Bill 2015ꯒꯤ ꯃꯍꯨꯠ ꯁꯤꯜꯂꯛꯏꯕ the Regulation of Non Local People Act, ꯀꯔꯤ, ꯑꯩꯈꯣꯏꯒꯤ ꯑꯦꯛ ꯍꯥꯏꯕꯅꯤꯀꯣ, ꯃꯥ ꯄꯤꯔꯤꯁꯦ꯫ 2016ꯁꯦ, ꯃꯁꯤꯗꯩꯗ ꯍꯣꯡꯗꯣꯔꯛꯏꯕꯁꯤ ꯅꯟ ꯃꯅꯤꯄꯨꯔ ꯄꯤꯄꯜꯁꯤꯗꯒꯤ ꯂꯥꯛꯏꯕꯁꯤ Non Local People of Manipurꯅꯦ ꯍꯥꯏꯕ ꯂꯥꯛꯏꯁꯦ꯫ ꯆꯞ ꯃꯥꯟꯅꯩ꯫ ꯃꯃꯤꯡ ꯑꯩꯈꯣꯏꯒꯤ ꯇꯣꯝꯕ ꯀꯧꯕꯗ ꯑꯇꯣꯝꯕ ꯀꯧꯕ, ꯏꯕꯣꯍꯜ ꯀꯧꯕꯗ ꯏꯕꯨꯡꯉꯣꯍꯜ ꯀꯥꯏꯅ ꯑꯗꯨꯒꯨꯝꯕꯒꯤ ꯑꯣꯟꯊꯣꯛꯄꯒꯤ ꯋꯥꯗꯅꯤ, ꯀꯔꯤꯝꯇ ꯈꯦꯠꯅꯕ ꯂꯩꯇꯦ꯫ ꯈꯦꯠꯅꯔꯛꯏꯕꯁꯤ ꯗꯤꯐꯤꯅꯤꯁꯟꯗ ꯍꯥꯏꯔꯤꯕ ꯄꯣꯠ ꯑꯁꯤꯗ ꯅꯍꯥꯟꯃꯨꯛꯇ ꯑꯩꯈꯣꯏ ꯅꯦꯁꯅꯦꯜ ꯔꯦꯖꯤꯁꯇꯥꯔ ꯑꯣꯐ ꯁꯤꯇꯤꯖꯟ, ꯑꯗꯒꯤ 1951 Census Report, 1951 Village Directory, 1951 ꯀꯥꯏꯅ ꯇꯧꯕ ꯌꯥꯝ ꯆꯥꯎꯅ ꯑꯍꯥꯟꯕꯃꯛꯇꯗ, ꯕꯤꯜꯁꯤꯒꯤ ꯑꯍꯥꯟꯕꯃꯛꯇꯗ ꯍꯦꯛꯇ ꯑꯦꯠ the beginning ꯑꯗꯨꯝ ꯁꯣꯏꯈꯤꯕꯁꯦ, ꯃꯗꯨ ꯍꯟꯗꯛꯃꯛꯇꯤ ꯃꯗꯨꯃꯛꯇꯤ ꯅꯠꯇꯦ꯫ ꯑꯗꯨꯒ ꯃꯗꯨ ꯑꯩꯈꯣꯏꯒꯤ 51ꯒꯤꯗꯨꯒꯤ ꯄꯣꯠꯇꯨ ꯇꯣꯛꯑꯒ ꯍꯧꯖꯤꯛ 72 ꯑꯣꯏꯅ ꯇꯧꯔꯛꯑꯒ ꯁ꯭ꯇꯦꯠꯍꯨꯗ ꯑꯩꯈꯣꯏꯒꯤ ꯏꯅꯣꯒꯨꯔꯦꯠ ꯇꯧꯕ ꯅꯨꯃꯤꯠ ꯑꯃ ꯀꯛꯏꯕꯁꯦ, ꯑꯩ ꯃꯁꯤꯒꯤ ꯃꯤꯅꯤꯡꯁꯦ ꯑꯩ ꯈꯤꯇꯪ ꯑꯩꯉꯣꯟꯗ ꯑꯩꯒꯤ ꯗꯥꯎꯠꯐꯨꯜ ꯑꯣꯏ ꯍꯥꯏꯇꯥꯔꯦ꯫ ꯗꯥꯎꯠ ꯅꯠꯇꯦ, ꯑꯩꯉꯣꯟꯗ ꯃꯁꯦ ꯀꯩꯅꯣ ꯇꯧꯕ ꯉꯝꯗꯦ꯫ ꯀꯔꯤꯒꯤꯅꯣ ꯍꯥꯏꯕꯁꯦ ꯃꯣꯏꯅ ꯈꯜꯂꯝꯕ ꯌꯥꯏ, ꯁ꯭ꯇꯦꯠꯍꯨꯗ ꯐꯪꯕꯁꯦ ꯑꯅꯧꯕ ꯆꯦꯞꯇꯔ ꯑꯃꯅꯤ in the history of Manipur꯫ ꯑꯗꯨꯅ ꯁ꯭ꯇꯦꯠꯍꯨꯗ ꯍꯥꯏꯗꯤ ꯏꯂꯦꯛꯇꯣꯔꯦꯜ ꯀꯩꯅꯣ ꯇꯧꯕꯁꯦ 1st ꯖꯅꯨꯋꯥꯔꯤꯗ ꯄꯤꯒꯅꯦꯕ ꯏꯂꯦꯛꯁꯟꯒꯤ꯫ 1st ꯖꯅꯨꯋꯥꯔꯤꯗ ꯄꯤꯗꯅ 21st ꯖꯅꯨꯋꯥꯔꯤ ꯁ꯭ꯇꯦꯠꯍꯨꯗꯀ ꯃꯔꯤ ꯂꯩꯅꯍꯟꯗꯣꯔꯤꯁꯤ ꯀꯔꯤꯒꯤꯅꯣ? ꯑꯗꯒꯤ ꯁꯦꯟꯁꯁꯇꯅ 71 ꯑꯣꯏꯒꯗꯕꯅꯤ꯫ ꯑꯗꯣ 72ꯗ ꯂꯥꯛꯏꯁꯦ ꯏꯂꯦꯛꯁꯟꯒꯤ ꯑꯩꯈꯣꯏꯒꯤ ꯀꯩꯅꯣꯗ ꯑꯩꯈꯣꯏꯒꯤ ꯚꯣꯇꯔ ꯂꯤꯁꯀꯤ ꯏꯂꯦꯛꯇꯣꯔꯦꯜ ꯔꯣꯜꯗ ꯂꯥꯛꯑꯒꯗꯤ 72ꯒꯤ ꯏꯂꯦꯛꯁꯟꯗꯨꯗ ꯂꯥꯛꯀꯗꯣꯏꯅꯦꯕ꯫ ꯑꯗ ꯍꯧꯖꯤꯛꯁꯤꯗ ꯃꯣꯏꯅ ꯄꯜꯂꯤꯕꯁꯤ ꯁꯤ ꯏꯂꯦꯛꯇꯣꯔꯦꯜ ꯔꯣꯜꯗꯤ ꯍꯥꯏꯔꯒ ꯇꯁꯦꯡꯕꯗꯤ ꯃꯁꯤ ꯀꯔꯝꯕ ꯏꯂꯦꯛꯇꯣꯔꯦꯜ ꯔꯣꯜꯅꯣ? ꯑꯦꯁꯦꯝꯕ꯭ꯂꯤꯒꯤꯔꯥ ꯑꯗꯨꯒ ꯄꯥꯔꯂꯥꯃꯦꯟꯠꯀꯤꯔꯥ ꯍꯥꯏꯁꯦ ꯍꯥꯏꯐꯝ ꯊꯣꯛꯏ꯫ ꯃꯔꯝꯗꯤ ꯃꯣꯏꯅ ꯁꯕꯁꯤꯀ꯭ꯋꯦꯟꯠ ꯀꯩꯅꯣ ꯍꯥꯏꯕ ꯑꯃ ꯍꯥꯏꯔꯛꯏꯕ꯫ ꯑꯗꯨꯗꯤ ꯐꯪꯗ꯭ꯔꯒꯗꯤ꯫ ꯅꯠꯇ꯭ꯔꯒꯗꯤ ꯃ꯭ꯌꯨꯅꯤꯁꯤꯄꯥꯂꯤꯇꯤꯒꯤꯔ ꯀꯩꯅꯣ ꯀꯥꯏꯅ ꯄꯃꯥ ꯍꯥꯏꯕ ꯂꯥꯛꯑꯅꯦꯕ꯫ ꯑꯗꯨꯅ ꯃꯁꯤꯃꯗꯤ ꯃꯣꯏꯅ ꯍꯥꯏꯗ꯭ꯔꯒꯁꯨ ꯑꯩꯈꯣꯏꯅ ꯈꯪꯉꯤ ꯑꯦꯁꯦꯝꯕ꯭ꯂꯤꯒꯤꯅꯦ ꯍꯥꯏꯅ꯫ ꯑꯗꯨꯕꯨ ꯍꯥꯏꯐꯝꯗꯤ ꯊꯣꯛꯑꯦꯅ ꯈꯜꯂꯤ꯫ ꯃꯗꯨꯃ ꯌꯥꯝ ꯁꯣꯏ ꯍꯥꯏꯕ ꯅꯠꯇꯦ, ꯃꯌꯦꯛ ꯈꯔ ꯁꯦꯡꯅꯅꯕꯃꯛꯇ ꯇꯧꯕ ꯊꯣꯛꯑꯦ꯫ ꯑꯗꯨꯅ ꯍꯧꯖꯤꯛ ꯃꯁꯤꯗ ꯃꯣꯏꯅ ꯄꯤꯔꯛꯏꯕ ꯗꯦꯠ ꯑꯩꯈꯣꯏꯒꯤ ꯕꯦꯖ ꯌꯥꯔ ꯑꯃ ꯇꯧꯔꯤꯁꯦ, ꯃꯁꯤ ꯀꯔꯤꯒꯤꯗꯃꯛꯇꯅꯣ? ꯑꯩꯈꯣꯏꯒꯤ ꯐꯣꯔꯦꯅꯔꯒꯤꯗꯃꯛꯇꯗꯤ ꯕꯦꯖ ꯌꯥꯔ ꯁꯦꯝꯕꯁꯤ ꯑꯗꯨꯝ ꯇꯧꯗꯕ ꯌꯥꯗꯕ ꯈꯔ ꯂꯩꯀꯣ꯫ ꯑꯗꯨꯒ ꯑꯩꯈꯣꯏꯒꯤ ꯂꯩꯔꯤꯕ ꯏꯟꯗꯤꯌꯟ ꯁꯤꯇꯤꯖꯟꯁꯤꯡꯒꯤ ꯂꯩꯔꯤꯕ ꯁꯤꯗꯩꯁꯤꯗ ꯑꯩꯈꯣꯏꯒꯤ 1972ꯗꯒ ꯇꯧꯔꯒ ꯇꯧꯗꯣꯔꯤꯁꯤ, ꯃꯁꯤꯒꯤ ꯑꯦꯛꯁꯄ꯭ꯂꯦꯅꯦꯁꯟꯁꯤ ꯈꯤꯇꯪ ꯃꯥꯒꯤ ꯑꯦꯛꯁꯄ꯭ꯂꯦꯅꯦꯁꯟꯗꯨꯗ ꯌꯧꯕ ꯉꯝꯗꯦꯕ꯫ ꯑꯣꯀꯦ꯫ ꯑꯗꯨꯃꯗꯤ ꯎꯔꯤ ꯍꯥꯏꯕꯗꯨꯅ ꯑꯣꯖꯥꯗ꯫ ꯑꯣꯖꯥ ꯇꯤꯀꯦꯟ ꯑꯩꯈꯣꯏ ꯂꯥꯛꯆꯒꯦ꯫ ꯍꯣꯏ, ꯈꯤꯇꯪ ꯍꯥꯞꯍꯟꯅꯤꯡꯕ, ꯄꯜꯍꯟꯅꯤꯡꯕꯅ ꯑꯣꯖꯥ ꯉꯁꯥꯏ ꯄꯟꯕꯤꯈꯤ꯫ ꯑꯩꯈꯣꯏꯅ ꯁꯨꯝ ꯀ꯭ꯂꯣꯖ ꯕꯥꯏ ꯀ꯭ꯂꯣꯖ ꯅꯩꯅꯔꯒꯗꯤ ꯃꯁꯤ ꯑꯣꯖꯥ, ꯑꯍꯥꯟꯕꯗ ꯑꯩꯈꯣꯏꯅ ꯂꯧꯈꯠꯄ ꯌꯥꯔꯤꯁꯤ ꯑꯩꯈꯣꯏꯒꯤ definition of local people and non local people꯫ ꯁ꯭ꯋꯥꯏꯁꯤꯗ ꯑꯩꯈꯣꯏ ꯑꯍꯥꯟꯕ ꯑꯩꯈꯣꯏꯒꯤ ꯀꯩꯅꯣ ꯍꯥꯏꯇꯥꯔꯦ, ꯈꯤꯇꯪ ꯈꯨꯔꯧ ꯊꯥꯡꯕꯁꯤ ꯑꯣꯔ ꯈꯤꯇꯪ ꯆꯃꯝꯅꯕꯁꯤ ꯑꯗꯨꯋꯥꯏꯗ ꯍꯧꯔꯛꯄ꯭ꯔꯥꯅ ꯈꯜꯂꯤ꯫ ꯑꯣꯖꯥꯒꯤ ꯃꯣꯠ ꯀꯩ ꯂꯩꯕꯤ ꯑꯗꯨꯋꯥꯏꯗ? ꯃꯁꯤ ꯑꯩꯈꯣꯏꯅ ꯁꯤꯗꯩꯁꯤꯗ ꯄꯤꯔꯤꯕ ꯀꯠ ꯑꯣꯐ ꯗꯦꯠ ꯑꯃ, ꯕꯦꯖꯤꯌꯥꯔ ꯑꯃ ꯄꯤꯔꯤꯁꯤ ꯍꯧꯖꯤꯛ ꯑꯩꯒꯥꯅ ꯍꯥꯏꯕꯤꯈꯤꯕ ꯑꯗꯨꯃꯥꯏꯅ 1972ꯒꯤ ꯖꯅꯨꯋꯥꯔꯤ 21꯫ ꯖꯅꯨꯋꯥꯔꯤ 21, ꯁ꯭ꯇꯦꯠꯍꯨꯗ ꯐꯪꯕ ꯅꯨꯃꯤꯠ ꯍꯥꯏꯇꯥꯔꯦ꯫ ꯑꯗꯨꯒ ꯑꯃꯨꯛ ꯏꯂꯦꯛꯇꯣꯔꯦꯜ ꯔꯣꯜ ꯑꯃ, ꯑꯩꯈꯣꯏꯅ ꯏꯂꯦꯛꯁꯟ ꯇꯧꯈꯤꯕ 72ꯒꯤ ꯏꯂꯦꯛꯇꯣꯔꯦꯜ ꯔꯣꯜꯗꯨꯗ ꯕꯦꯁꯤꯁ ꯑꯣꯏꯕꯒꯤ ꯋꯥ ꯑꯃ ꯍꯥꯏꯔꯦ꯫ ꯄ꯭ꯂꯁ 72ꯗꯨꯒꯤ ꯏꯂꯦꯛꯇꯣꯔꯦꯜ ꯔꯣꯜꯗꯨꯗ ꯀꯔꯤꯒꯨꯝꯕ ꯊꯦꯡꯅꯗ꯭ꯔꯒꯗꯤ, ꯃꯥꯒꯤ ꯅꯤꯌꯔꯦꯁ ꯃꯊꯛꯇ ꯂꯩꯔꯤꯕꯁꯤꯡꯗꯨꯗ ꯌꯥꯎꯔꯝꯃꯒꯁꯨ, ꯑꯗꯨꯁꯨ ꯑꯗꯨꯝ ꯁꯕꯁꯤꯀ꯭ꯋꯦꯟ ꯍꯥꯏꯕ ꯃꯈꯥꯒꯤ ꯁꯕꯁꯤꯀ꯭ꯋꯦꯟ ꯀꯩꯅꯣꯁꯤꯡꯗꯨꯗ ꯌꯥꯎꯔꯝꯃꯒꯁꯨ ꯌꯥꯅꯦꯅ ꯍꯥꯏ꯫ ꯌꯥꯅꯤꯅ ꯍꯥꯏꯕꯅꯤ, ꯍꯣꯏ꯫ ꯑꯗꯨꯒ ꯇꯧꯕꯇꯗꯤ ꯑꯩꯈꯣꯏꯅ ꯁ꯭ꯋꯥꯏꯗ ꯈꯪꯕ ꯌꯥꯕ ꯄꯣꯠ ꯑꯃꯅ, ꯑꯩꯈꯣꯏ ꯍꯥꯟꯅꯗꯒꯤꯁꯨ ꯍꯥꯏꯅ ꯂꯩꯕꯅꯤ, ꯏꯂꯦꯛꯇꯣꯔꯦꯜ ꯔꯣꯜꯁꯤ ꯕꯣꯒꯁ ꯌꯥꯝ ꯌꯥꯎꯋꯤ꯫ ꯑꯣꯏꯕ ꯄꯥꯔꯁꯦꯟꯇꯦꯖ ꯌꯥꯝ ꯋꯥꯡꯅ ꯌꯥꯎꯏ꯫ ꯑꯩꯈꯣꯏ ꯄꯨꯝꯅꯃꯛꯅ ꯈꯪꯉꯤ꯫ ꯏꯚꯟ ꯁꯦꯟꯁꯁꯀꯤ ꯔꯤꯄꯣꯔꯠꯁꯤ ꯌꯥꯝꯅ ꯇꯁꯦꯡꯅ ꯆꯨꯝꯃꯕ ꯀꯩꯅꯣꯗꯨꯁꯨ ꯑꯣꯏ ꯐꯥꯠꯇꯦ꯫ ꯁꯦ ꯃꯅꯤꯄꯨꯔꯒꯤ ꯀꯦꯁꯇꯗꯤ ꯃꯔꯨꯑꯣꯏꯅ ꯆꯤꯡꯒꯤ ꯑꯦꯔꯤꯌꯥꯁꯤꯡꯗ ꯀꯔꯤꯗ ꯁꯤꯒꯤ ꯕꯣꯒꯁ ꯀꯩꯅꯣ ꯇꯧꯕꯁꯤ ꯌꯥꯝ ꯋꯥꯡꯅ ꯌꯥꯎꯏ꯫ ꯑꯗꯨꯅ ꯃꯁꯤꯁꯦ ꯆꯞ ꯆꯥꯅ ꯕꯦꯁꯤꯁ ꯑꯃ ꯑꯣꯏꯔꯒ ꯇꯧꯕ ꯀꯥꯟꯁꯤꯗ ꯕꯣꯒꯁꯀꯤ ꯔꯨꯝ ꯑꯃ ꯆꯥꯎꯅ ꯌꯥꯎ ꯂꯩꯔꯝꯃꯤꯅ ꯑꯗꯨꯋꯥꯏꯗꯁꯨ ꯑꯆꯧꯕ ꯑꯍꯣꯕ ꯑꯃ ꯂꯩꯒꯅꯦꯕ꯫ ꯁꯤꯅ ꯅꯝꯕꯔ 1꯫ ꯃꯁꯤ ꯆꯨꯝꯊꯣꯛꯅꯕ ꯑꯩꯈꯣꯏ ꯀꯔꯤ ꯃꯦꯀꯥꯅꯤꯖꯝ ꯑꯃ, ꯃꯥꯒꯤ ꯃꯦꯊꯣꯗꯣꯂꯣꯖꯤ ꯑꯃ ꯀꯔꯤ ꯇꯧꯒꯗꯒꯦ ꯍꯥꯏꯕꯁꯤꯗ ꯈꯔ ꯈꯟꯊꯍꯟꯅꯤꯡꯉꯤ꯫ ꯅꯠꯇ꯭ꯔꯒꯗꯤ ꯕꯣꯒꯁꯅ ꯕꯦꯁꯤꯁ ꯑꯣꯏꯔꯒ ꯇꯧꯔꯒꯗꯤ ꯕꯣꯒꯁ ꯃꯌꯥꯝ ꯆꯪꯅꯕꯒꯤ ꯄꯦꯞ ꯋꯦ ꯑꯗꯨꯒꯨꯝꯕ ꯀꯩꯅꯣ ꯑꯃ ꯇꯧꯗꯧꯅꯤꯅ꯫ ꯑꯁꯤꯃ ꯑꯩꯈꯣꯏ ꯍꯥꯏꯅꯤꯡꯉꯤ꯫ ꯑꯗꯒꯤ ꯃꯊꯪꯗ ꯑꯩꯈꯣꯏꯅ ꯁꯤꯗ ꯂꯝ ꯃꯄꯨꯗꯨꯅ ꯑꯥꯏꯗꯔ ꯇꯦꯅꯥꯟꯁ ꯅꯠꯇ꯭ꯔꯒ ꯑꯦꯅꯤ ꯀꯩꯅꯣ ꯂꯥꯛꯏꯕ ꯀꯥꯡꯕꯨꯁꯤꯡꯗꯨꯗ, ꯚꯔꯥ ꯁꯥꯟꯗꯣꯛꯏꯕ ꯀꯥꯡꯕꯨꯁꯤꯡꯗꯨꯒꯤ ꯃꯥꯒꯤ ꯂꯩꯔꯤꯕ ꯑꯣꯜ ꯄꯥꯔꯇꯤꯀꯨꯂꯔꯁ, ꯃꯃꯤꯡ ꯃꯊꯥ ꯂꯩꯔꯤꯕ ꯄꯨꯝꯅꯃꯛꯇꯨ ꯂꯣꯏꯅ ꯑꯦꯕ꯭ꯔꯤ ꯐꯣꯔꯠꯅꯥꯏꯠ ꯗꯥꯏꯔꯦꯛꯇꯔꯗ ꯃꯗꯨꯒꯤ ꯔꯤꯄꯣꯔꯠꯇꯨ ꯊꯥꯒꯗꯕꯅꯤ ꯍꯥꯏꯕꯁꯤ, ꯑꯦꯕ꯭ꯔꯤ ꯐꯣꯔꯠꯅꯥꯏꯠꯇ 15 ꯗꯦꯖ ꯈꯨꯗꯤꯡꯒꯤ ꯁꯨꯝ ꯊꯥꯗꯅ ꯂꯩꯕꯁꯤꯁꯨ ꯈꯤꯇꯪ ꯊꯕꯛ ꯑꯣꯏꯅ ꯑꯣꯟꯊꯣꯛꯄꯗ ꯈꯔ ꯈꯨꯗꯣꯡ ꯆꯥꯔꯣꯏꯗꯧꯕ ꯃꯁꯤꯒꯨꯝꯕ ꯑꯦꯔꯤꯌꯥ ꯈꯔ ꯂꯩ꯫ ꯑꯗꯒꯤ ꯃꯁꯤ ꯈꯟꯗꯣꯛ ꯈꯟꯖꯤꯟꯒꯤ ꯃꯇꯥꯡꯁꯤꯗꯩꯁꯤꯗ ꯀꯅꯥꯒꯨꯝꯕ ꯑꯦꯅꯤ ꯄꯥꯔꯇꯤꯀꯨꯂꯔ ꯏꯟꯗꯤꯕꯤꯖꯨꯋꯦꯜ ꯑꯃꯅ ꯍꯥꯏꯗꯤ ꯄꯥꯁ ꯌꯥꯎꯗꯕ, ꯄꯥꯔꯃꯤꯠ ꯌꯥꯎꯗꯅ ꯂꯩꯔꯝꯕ ꯃꯤ ꯊꯦꯡꯅꯔꯒꯗꯤ, ꯅꯟ ꯂꯣꯀꯦꯜꯁꯤꯡ ꯊꯦꯡꯅꯔꯒꯗꯤ, ꯃꯥꯅ ꯗꯥꯏꯔꯦꯛꯇꯔꯗ ꯏꯟꯐꯣꯔꯃꯦꯁꯟ ꯄꯤꯌꯨ, ꯏꯟ ꯒꯨꯗ ꯐꯦꯊ ꯄꯤꯌꯨ꯫ ꯑꯗꯨꯒ ꯃꯗꯨꯒꯤꯗꯃꯛꯇ ꯊꯣꯏꯗꯣꯛꯄ liability, either criminal or civil, ꯀꯩꯁꯨ ꯂꯩꯔꯣꯏ ꯍꯥꯏꯔꯦ꯫ ꯍꯥꯏꯕꯒꯤ ꯑꯔꯊꯗꯤ ꯃꯥ ꯗꯤꯇꯦꯛ ꯇꯧꯔꯅꯤ꯫ ꯏꯟꯐꯣꯔꯃꯦꯁꯟ ꯀꯂꯦꯛꯇꯦꯗ ꯂꯩꯔꯤꯕ ꯀꯩꯅꯣꯁꯤꯡꯗꯨꯗꯒꯤ ꯌꯦꯡꯉꯔꯒ, ꯑꯗꯨꯒꯤ ꯃꯈꯥꯗꯗꯤ ꯀꯔꯤ ꯇꯧꯗꯧꯔꯤ? ꯃꯥ ꯗꯤꯇꯦꯛ ꯇꯧꯔꯦ, ꯗꯤꯄꯣꯔꯠ ꯇꯧꯈꯤꯗꯧꯔꯤꯕ꯭ꯔꯥ? ꯀꯔꯤ ꯂꯧꯈꯠꯀꯗꯧꯔꯤꯒꯦ? ꯃꯁꯤ ꯌꯥꯝꯅ ꯁꯤꯁꯇꯦꯃꯦꯇꯤꯀꯦꯂꯤ ꯆꯠꯊꯅꯕ ꯍꯣꯠꯅꯕꯗ ꯁ꯭ꯋꯥꯏꯗ ꯀꯔꯤꯒꯤꯅꯣ ꯏꯍꯣ ꯍꯣꯍꯜꯂꯝꯃꯤꯁꯦ? ꯑꯗꯨꯅ ꯃꯁꯤ ꯍꯪꯅꯤꯡꯉꯥꯏ ꯑꯣꯏꯕ ꯄꯣꯠ ꯑꯃꯅꯦꯕ꯫ ꯃꯤꯗꯨ ꯄꯨꯊꯣꯔꯛꯑꯦ, ꯄꯥꯎ ꯂꯧꯔꯨꯔꯦ, ꯃꯥ ꯈꯪꯉꯦ, ꯗꯥꯏꯔꯦꯛꯇꯣꯔꯦꯠ ꯑꯗꯨꯒꯤ ꯅꯣꯂꯦꯖꯇ ꯂꯣꯏꯅ ꯂꯩꯔꯦ꯫ ꯂꯩꯔꯀꯥꯟꯗ ꯃꯉꯣꯟꯗ ꯀꯔꯤ ꯇꯧꯗꯣꯔꯤꯅꯣ ꯍꯥꯏꯕ ꯄꯣꯠꯁꯤꯃꯗꯤ ꯑꯩꯈꯣꯏ ꯁꯤ ꯌꯥꯝ ꯚꯦꯛ ꯑꯣꯏꯔꯤꯕ ꯑꯦꯔꯤꯌꯥꯁꯤ ꯄꯨꯔꯥ ꯁꯥꯏꯂꯦꯟꯠ ꯑꯣꯏꯔꯝꯃꯦ, ꯀꯔꯤꯝ ꯌꯥꯎꯗ꯭ꯔꯦꯕ꯫ ꯀꯩꯗꯧꯒꯦ ꯍꯥꯏꯕꯅꯣ? ꯑꯩ ꯃꯔꯛꯁꯤꯗ ꯀꯩꯅꯣꯝꯇ ꯍꯥꯏꯖꯍꯧꯒꯦ꯫ ꯍꯧꯖꯤꯛꯀꯤ ꯃꯇꯥꯡꯁꯤꯗ ꯑꯩ ꯈꯤꯇꯪ ꯍꯥꯏꯖꯔꯦ꯫ ꯍꯧꯖꯤꯛꯀꯤꯁꯤꯗꯩꯗ ꯄꯦꯅꯦꯜ ꯄ꯭ꯔꯣꯚꯤꯖꯟ ꯑꯝꯇ ꯌꯥꯎꯗꯦꯕ꯫ ꯃꯔꯝꯗꯤ ꯍꯥꯏꯔꯤꯕ ꯃꯄꯥꯟꯗꯒꯤ ꯂꯥꯛꯏꯕ ꯃꯤꯁꯤꯅ ꯔꯦꯖꯤꯁꯇꯥꯔꯁꯤ ꯇꯧꯗ꯭ꯔꯦꯅ ꯈꯜꯂꯦꯕ꯫ ꯅꯣꯡꯃ ꯅꯤꯅꯤ ꯅꯠꯇ꯭ꯔꯒ ꯍꯨꯝꯅꯤꯁꯤ ꯇꯧꯕ ꯃꯇꯝꯗ ꯃꯉꯣꯟꯗ ꯀꯔꯤ ꯄꯅꯤꯁꯃꯦꯟ ꯄꯤꯗꯧꯔꯤꯒꯦꯕ? ꯃꯣꯏ ꯍꯥꯏꯔꯛꯄ ꯌꯥꯏ, ꯇꯦꯅꯥꯟꯠ ꯑꯣꯏꯗꯅ ꯍꯣꯇꯦꯜꯗ ꯅꯠꯇ꯭ꯔꯒ ꯀꯅꯥꯒꯨꯝꯕ ꯑꯃ ꯂꯩꯔꯒꯗꯤ ꯍꯥꯏꯔꯤꯕ ꯃꯤꯗꯨꯗꯒꯤ ꯐꯥꯏꯟ ꯂꯧꯅꯤ ꯍꯥꯏꯅ, ꯃꯗꯨꯒꯤ ꯄꯅꯤꯁꯃꯦꯟꯗꯨꯗꯤ ꯍꯣꯇꯦꯜ ꯃꯄꯨꯗ ꯅꯠꯇ꯭ꯔꯒ ꯀꯅꯥꯒꯨꯝꯕ ꯑꯃꯗ ꯄꯤꯗꯧꯔꯤꯅꯦꯕ꯫ ꯃꯤꯗꯨꯗꯗꯤ ꯄꯤꯔꯣꯏꯗꯧꯔꯤꯑꯕ꯫ ꯃꯤꯗꯨꯗ ꯀꯔꯤꯒꯨꯝꯕ ꯑꯦꯅꯤ ꯑꯦꯛꯁꯟ ꯇꯦꯀꯟ, ꯃꯉꯣꯟꯗ ꯀꯔꯤꯒꯨꯝꯕ ꯐꯥꯏꯟ ꯅꯠꯇ꯭ꯔꯒ ꯀꯔꯤꯒꯨꯝꯕ ꯑꯝꯇ ꯇꯧꯕ ꯌꯥꯎꯗꯦꯕ꯫ ꯑꯗꯨꯗꯤ ꯃꯥꯅ ꯇꯧꯅꯤꯡꯕ ꯁꯨꯝ ꯇꯧ ꯂꯩꯔꯒꯗꯤ ꯇꯧꯗꯣꯔꯤꯕ꯭ꯔꯥ? ꯑꯗꯒꯤ ꯑꯃꯅ ꯁꯤꯗ ꯄꯤꯔꯤꯕ ꯑꯣꯔꯗꯤꯅꯔꯤ ꯀꯩꯅꯣ ꯍꯥꯏꯔꯤꯕ ꯔꯦꯁꯤꯗꯦꯟꯠ ꯍꯥꯏꯔꯤꯁꯦ, ꯑꯣꯔꯗꯤꯅꯔꯤ ꯔꯦꯁꯤꯗꯦꯟꯠ ꯍꯥꯏꯕꯁꯤ ꯃꯔꯥꯟ ꯂꯥꯟꯕ꯭ꯔꯥ ꯂꯥꯟꯕ꯭ꯔꯥ ꯈꯪꯗꯦ꯫ ꯑꯣꯔꯗꯤꯅꯔꯤꯂꯤ ꯍꯥꯏꯅ ꯍꯥꯏꯅꯩ, ꯃꯔꯝꯗꯤ ꯃꯁꯤꯗ ꯔꯤꯄ꯭ꯔꯖꯦꯟꯇꯦꯁꯟ ꯑꯣꯐ ꯄꯤꯄꯜꯁ ꯑꯦꯛꯇꯒ ꯄꯤꯔꯤꯕ ꯁꯦꯛꯁꯟ 19Bꯗꯒ ꯄꯤꯔꯤꯁꯤ ꯑꯣꯔꯗꯤꯅꯔꯤꯂꯤ ꯔꯦꯁꯤꯗꯦꯟꯠ ꯍꯥꯏꯌꯦꯕꯀꯣ꯫ ꯑꯗꯨꯅ ꯃꯁꯤ ꯑꯣꯔꯗꯤꯅꯔꯤ ꯔꯦꯁꯤꯗꯦꯟꯠ ꯍꯥꯏꯔꯒꯗꯤ ꯑꯦꯅꯤꯕꯣꯗꯤ, ꯏꯌꯥ ꯌꯥꯕ, ꯑꯩꯈꯣꯏꯁꯨ ꯑꯗꯨꯝ ꯑꯣꯏꯕ ꯌꯥꯕ꯫ ꯁꯤ ꯌꯥꯎꯏ꯫ ꯑꯗꯣ ꯈꯤꯇꯪ ꯁ꯭ꯄꯦꯂꯤꯡꯗ ꯂꯥꯟꯕ꯭ꯔꯥ ꯅꯠꯇ꯭ꯔꯗꯤ ꯈꯪꯗ꯭ꯔꯦ, ꯃꯌꯦꯛꯀꯤꯗꯤ ꯈꯤꯇꯪ ꯃꯗꯨ ꯁꯦꯝꯗꯣꯛꯅꯤꯡꯉꯥꯏ ꯑꯣꯏꯅ ꯈꯜꯂꯤ꯫ ꯑꯗꯨꯅ ꯍꯥꯏꯔꯤꯕ ꯄꯦꯅꯦꯜꯒꯤ ꯀꯔꯤꯒꯤ ꯑꯝꯇ ꯌꯥꯎꯗꯅ ꯇꯧꯔꯒꯗꯤ ꯍꯧꯖꯤꯛ ꯇꯤꯀꯦꯠ ꯁꯨꯝ ꯀꯛꯑꯒ ꯕꯨꯀꯤꯡ ꯀꯥꯎꯟꯇꯔꯒꯤ ꯚꯥꯞꯇ ꯂꯩꯔꯤꯕ ꯑꯦꯛ ꯑꯁꯤꯅ ꯂꯥꯛꯀꯗꯣꯏꯗꯤ ꯇꯤꯀꯦꯠ ꯀꯛꯑꯒ ꯁꯨꯝ ꯇꯧꯕ, ꯁꯨꯝ ꯀꯛꯄ꯫ ꯑꯗꯨꯒ ꯌꯦꯜꯍꯧꯃꯤ ꯀꯟꯕꯒꯤ ꯐꯤꯕꯝꯗꯤ ꯏꯌꯥꯎ ꯌꯥꯎꯔꯣꯏꯗꯧꯕ ꯑꯃ ꯌꯥꯎꯔꯦꯕ꯫ ꯃꯁꯤ ꯆꯥꯎꯅ ꯃꯁꯤꯗ ꯑꯍꯣꯕ ꯂꯩꯔꯦ ꯁꯤ ꯑꯩꯗꯤ ꯃꯁꯨꯃꯥꯏꯅ ꯊꯝꯖꯅꯤꯡꯉꯤ꯫ ꯑꯣꯀꯦ, ꯃꯇꯥꯡ ꯁ꯭ꯋꯥꯏꯗ ꯑꯩꯈꯣꯏ, ꯌꯦꯁ, ꯃꯇꯝꯁꯤꯅ ꯌꯥꯗꯕꯅꯤꯅ ꯑꯩꯈꯣꯏ ꯕ꯭ꯔꯦꯛ ꯑꯃꯗꯤ ꯂꯧꯖ ꯇꯥꯔꯤ꯫ ꯑꯗꯨꯕꯨ, ꯌꯦꯁ, ꯑꯩꯈꯣꯏꯅ ꯕ꯭ꯔꯦꯛꯀꯤ ꯃꯃꯥꯡꯁꯤꯗ, ꯑꯩꯈꯣꯏꯅ ꯂꯧꯗ꯭ꯔꯤꯉꯩ ꯃꯃꯥꯡꯁꯤꯗ ꯑꯩꯈꯣꯏꯅ ꯍꯧꯖꯤꯛ ꯄꯨꯈꯠꯅꯔꯛꯏꯕ ꯄꯣꯏꯟꯠꯁꯤ ꯉꯁꯥꯏꯒꯤ ꯑꯩꯈꯣꯏꯒꯤ ꯆꯪꯉꯛꯏꯕ ꯃꯤ ꯅꯣꯟ ꯂꯣꯀꯦꯜꯅꯤ ꯍꯥꯏꯅ ꯗꯤꯐꯥꯏꯟ ꯇꯧꯔꯕ ꯃꯤꯁꯤꯅ ꯆꯪꯉꯛꯑꯀꯥꯟꯗ ꯃꯗꯨꯒꯤ ꯃꯥꯒꯤ ꯔꯦꯖꯤꯁꯇꯔ ꯇꯧꯒꯗꯕꯅꯤ, ꯄꯥꯁ ꯄꯥꯏꯒꯗꯕꯅꯤ ꯍꯥꯏꯕꯅꯤ꯫ ꯏꯟ ꯀꯦꯁ ꯃꯗꯨ ꯄꯥꯏꯔꯝꯗ꯭ꯔꯒꯗꯤ, ꯃꯥꯗꯨꯅ ꯄꯥꯏꯗꯅ ꯃꯅꯤꯄꯨꯔ ꯃꯅꯨꯡꯁꯤꯗꯩꯗ ꯃꯇꯝ ꯈꯔ, ꯅꯣꯡ ꯅꯤꯅꯤ, ꯍꯨꯝꯅꯤ, ꯃꯔꯤ, ꯃꯉꯥꯅꯤ ꯂꯩꯖꯔꯒꯁꯨ, ꯊꯦꯡꯅ ꯇꯥꯔꯒꯗꯤ, ꯃꯗꯨ ꯗꯤꯇꯦꯛ ꯇꯧ ꯇꯥꯔꯒꯗꯤ, ꯃꯥꯒꯤ ꯃꯊꯛꯇ ꯀꯔꯤ ꯑꯦꯛꯁꯟ ꯌꯥꯎꯒꯗꯒꯦ, ꯂꯧꯈꯠꯀꯗꯒꯦ ꯍꯥꯏꯕꯁꯤ ꯕꯤꯜꯁꯤꯗꯩꯗ ꯁꯨꯡꯄꯟ ꯄꯟꯗꯕꯅꯤꯅ ꯃꯗꯨ ꯈꯤꯇꯪ ꯆꯃꯝꯅꯔꯤ ꯍꯥꯏꯕꯁꯤꯅꯤ ꯍꯧꯖꯤꯛ ꯄꯨꯈꯠꯂꯛꯏ ꯄꯣꯏꯟꯠꯁꯦ꯫ ꯑꯩꯈꯣꯏ, ꯌꯦꯁ, ꯕ꯭ꯔꯦꯛꯀꯤ ꯃꯇꯨꯡꯗ ꯍꯥꯏꯔꯤꯕꯁꯤꯒꯤ ꯀꯔꯤ ꯑꯩꯈꯣꯏꯅ ꯄ꯭ꯔꯣꯕꯤꯖꯟ ꯍꯥꯞꯍꯧꯕ ꯌꯥꯒꯦ, ꯅꯠꯇ꯭ꯔꯒꯅ ꯑꯇꯣꯞꯄ ꯀꯔꯤ ꯄ꯭ꯔꯣꯕꯤꯖꯟ ꯅꯨꯡꯉꯥꯏꯇꯕ, ꯃꯗꯨ ꯈꯨꯔꯧ ꯊꯥꯡꯒꯗꯕ ꯑꯣꯔ ꯑꯣꯏꯕ ꯌꯥꯔꯣꯏꯗꯕ ꯀꯔꯤ ꯌꯥꯎꯒꯦ ꯍꯥꯏꯕꯁꯤ ꯑꯃꯨꯛ ꯕ꯭ꯔꯦꯛꯀꯤ ꯃꯇꯨꯡꯗ ꯌꯦꯡꯃꯤꯟꯅꯁꯤ꯫ ꯀꯤꯞ ꯋꯥꯆꯤꯡ ꯃꯅꯨꯡ ꯍꯨꯠꯅ꯫ ꯕ꯭ꯔꯦꯛꯀꯤ ꯃꯇꯨꯡꯗ ꯃꯅꯨꯡ ꯍꯨꯠꯅ ꯌꯦꯡꯕꯤꯔꯕ ꯄꯨꯝꯅꯃꯛꯄꯨ ꯑꯃꯨꯛ ꯍꯟꯅ ꯇꯔꯥꯝꯅ ꯑꯣꯛꯆꯔꯤ꯫ ꯉꯁꯤ ꯃꯅꯨꯡ ꯍꯨꯠꯅꯒꯤ ꯑꯦꯄꯤꯁꯣꯗ ꯑꯩꯈꯣꯏꯅ ꯈꯟꯅꯖꯔꯝꯃꯤꯕꯁꯤ ꯃꯅꯤꯄꯨꯔ ꯒꯚꯔꯟꯃꯦꯟꯠꯅ ꯉꯔꯥꯡ ꯃꯤꯌꯥꯝ ꯃꯃꯥꯡꯗ ꯊꯝꯈꯤꯕ ꯑꯩꯈꯣꯏꯒꯤ ꯑꯅꯧꯕ ꯗ꯭ꯔꯥꯐ ꯕꯤꯜ ꯍꯥꯏꯕ ꯇꯥꯔꯦ꯫ ꯍꯥꯏꯔꯤꯕ ꯕꯤꯜ ꯑꯁꯤꯒꯤ ꯃꯃꯤꯡꯁꯤ ꯑꯩꯈꯣꯏꯅ ꯅꯧꯍꯧꯅ ꯅꯤꯡꯁꯤꯡꯖꯔꯕꯗ ꯑꯩꯈꯣꯏꯒꯤ Manipur Regulation of Non Local People Act Bill ꯍꯥꯏꯕꯅꯤ꯫ ꯍꯥꯏꯔꯤꯕ ꯕꯤꯜꯁꯤ ꯑꯩꯈꯣꯏ ꯍꯥꯟꯅ ꯑꯩꯈꯣꯏꯒꯤ ꯋꯤꯠꯍꯣꯜ ꯇꯧꯈꯤꯕꯗꯨꯒꯤ ꯔꯤꯀ꯭ꯔꯤꯁꯟ ꯇꯧꯔꯕꯅꯤ ꯍꯥꯏꯕꯗꯨꯅꯤ ꯑꯣꯖꯥ ꯂꯩꯍꯥꯎꯊꯥꯕꯝ ꯁꯔꯆꯅ ꯊꯝꯕꯤꯈꯤꯕꯁꯤ꯫ ꯊꯣꯏꯗꯣꯛꯄ ꯃꯅꯨꯡꯗ ꯌꯥꯝ ꯀꯟꯅ ꯈꯦꯠꯅꯕꯗꯤ ꯂꯩꯇꯦ, ꯃꯃꯤꯡ ꯑꯣꯟꯊꯣꯛꯄ ꯈꯛꯇꯅꯤ꯫ ꯕꯠ ꯅꯩꯅꯔꯀꯥꯟꯗꯗꯤ ꯑꯩꯈꯣꯏ ꯃꯅꯨꯡꯗ ꯀꯩꯒꯨꯝꯕ ꯈꯔ ꯂꯩꯔꯝꯃꯤ ꯍꯥꯏꯕꯁꯤꯃꯗꯤ ꯑꯩꯈꯣꯏ ꯎꯕ ꯐꯪꯉꯤ꯫ ꯑꯣꯖꯥ ꯃꯦꯃꯣꯗ ꯑꯩꯈꯣꯏ ꯈꯪꯖꯅꯤꯡꯉꯤꯁꯦ, ꯑꯩꯈꯣꯏꯅ ꯂꯥꯛꯏꯕ ꯀ꯭ꯋꯦꯁꯆꯟꯁꯤ, ꯑꯗꯨꯒꯨꯝꯕ ꯃꯤ ꯑꯃ ꯗꯤꯇꯦꯛ ꯇꯧꯔꯒꯗꯤ, ꯄꯥꯁ ꯄꯥꯏꯔꯝꯗꯕ ꯑꯗꯨꯒꯨꯝꯕ ꯃꯤ ꯑꯃ ꯗꯤꯇꯦꯛ ꯇꯧꯔꯒꯗꯤ ꯃꯥꯒꯤ ꯃꯊꯛꯇ ꯀꯔꯤ ꯑꯦꯛꯁꯟ ꯂꯧꯈꯠꯀꯗꯒꯦ ꯍꯥꯏꯕꯁꯤ ꯕꯤꯜꯁꯤꯗ ꯌꯥꯎꯗꯦ ꯍꯥꯏꯕꯁꯤꯃꯗꯤ ꯑꯩꯈꯣꯏ ꯎ ꯂꯩꯔꯕꯅꯤꯅ, ꯑꯗꯨꯗ ꯑꯣꯖꯥ ꯀꯔꯤ ꯀꯃꯦꯟ ꯂꯩꯕꯤꯌꯨ? ꯁ꯭ꯋꯥꯏꯗ ꯀꯔꯤ ꯀꯔꯤꯅꯦꯅ ꯈꯜꯂꯤꯕꯗ? ꯍꯣꯏ, ꯍꯧꯖꯤꯛꯀꯤ ꯑꯗꯨꯒꯤ ꯃꯥꯒꯤ ꯄꯨꯅꯤꯇꯤꯚ ꯃꯤꯖꯔꯕꯨꯗꯤ ꯌꯥꯎꯗ꯭ꯔꯦ꯫ ꯑꯗꯨꯕꯨ ꯍꯧꯖꯤꯛꯀꯤ ꯀꯔꯤꯒꯨꯝꯕ ꯕꯤꯜ ꯑꯁꯤꯅ ꯂꯣ ꯑꯣꯜꯂꯛꯄ ꯃꯇꯝꯗꯗꯤ, ꯍꯣꯏ꯫ ꯑꯦꯛ ꯑꯣꯜꯂꯛꯄ ꯃꯇꯝꯗꯗꯤ, ꯃꯁꯥꯒꯤ ꯑꯗꯨꯝ ꯄꯨꯅꯤꯇꯤꯚ ꯃꯤꯖꯔꯗꯣ, ꯑꯗꯨꯗꯤ ꯑꯦꯛꯁꯄꯥꯔꯠꯁꯤꯡꯗꯨꯒ ꯇꯥꯟꯅꯔꯒ ꯑꯗꯨꯝ ꯁꯣꯏꯗꯅ ꯑꯗꯨꯝ ꯍꯥꯞꯄꯛꯀꯅꯤꯗ ꯑꯗꯨꯕꯨꯗꯤ꯫ ꯑꯗꯨ ꯀꯣꯟꯅ ꯂꯥꯛꯄꯩ ꯋꯥꯔꯤꯅꯤ꯫ ꯑꯩꯈꯣꯏ ꯍꯥꯏꯅ ꯗ꯭ꯔꯥꯐ ꯕꯤꯜꯁꯤꯗ ꯃꯗꯨꯒꯤ ꯀꯩꯅꯣꯁꯤꯃ ꯃꯆꯦꯠ ꯑꯃ ꯋꯥꯍꯩ ꯄꯟꯗꯕꯁꯤꯒꯤ ꯑꯦꯅꯤ ꯑꯇꯣꯞꯄ ꯀꯔꯤ ꯔꯤꯖꯟ ꯂꯩꯕ ꯌꯥꯒꯦ? ꯑꯗꯨꯅꯤ ꯉꯁꯥꯏꯒꯤ ꯑꯦꯛꯁꯄꯥꯔꯠꯁꯤꯡꯗꯨ ꯇꯥꯟꯅꯔꯒ, ꯑꯗꯨꯅ ꯃꯤꯌꯥꯝꯒꯤ ꯁꯤꯐꯥꯎꯗꯤ ꯑꯩꯈꯣꯏꯅ ꯊꯝꯃꯦ꯫ ꯑꯗꯣ ꯃꯤꯌꯥꯝꯅ ꯃꯥꯒꯤ ꯄꯨꯅꯤꯇꯤꯚ ꯃꯤꯖꯔꯁꯦ ꯇꯥꯔꯝ ꯀꯌꯥꯃꯨꯛ ꯑꯣꯏꯗꯣꯏꯅꯣ, ꯑꯗꯨꯒꯤ ꯀꯗꯥꯏꯐꯥꯎ ꯑꯣꯏꯗꯣꯏꯅꯣ ꯍꯥꯏꯕ ꯋꯥꯐꯝꯗꯗꯤ ꯃꯤꯁꯦ ꯑꯃꯁꯨ ꯑꯃꯁꯨ ꯃꯣꯠ ꯃꯥꯟꯅꯔꯣꯏ ꯍꯥꯏꯖꯔꯤꯕ꯫ ꯑꯗꯨꯒꯤ ꯃꯣꯠꯇꯨ ꯃꯥꯟꯅꯅꯕ ꯊꯝꯃꯛꯅꯕꯒꯤꯗꯃꯛꯇ ꯁꯤꯒꯨꯝꯕꯒꯤ ꯂꯩꯔꯤꯕ ꯆꯥꯟꯁ ꯑꯃ ꯄꯤꯕꯅꯦ ꯍꯥꯏꯅ ꯁꯤꯒꯤ ꯖꯒꯥꯁꯤꯃꯗꯤ ꯈꯥꯛꯑꯝꯃꯅꯤ꯫ ꯃꯗꯨ ꯈꯥꯛꯄ ꯅꯠꯇꯦ, ꯍꯣꯕꯖꯥꯠꯅꯤ ꯃꯣꯏ꯫ ꯇꯁꯦꯡꯅ ꯃꯁꯦ ꯈꯪꯍꯧꯗꯕꯖꯥꯠꯅꯤ꯫ ꯃꯣꯏꯅ ꯈꯪꯅ ꯈꯪꯅ ꯇꯧꯔꯒꯗꯤ ꯃꯗꯨ ꯕ꯭ꯂꯦꯡꯇ ꯁꯤ ꯍꯥꯏꯅ ꯑꯃ ꯀ꯭ꯂꯣꯖ ꯑꯃ ꯄꯤꯔꯝꯒꯅꯦꯕ꯫ ꯃꯗꯨ ꯄꯤꯔꯝꯗꯦ꯫ ꯃꯁꯤ ꯃꯣꯏꯒꯤ ꯋꯤꯛꯅꯦꯁꯅꯦꯅ ꯂꯧꯖꯩ꯫ ꯕꯤꯜ ꯁꯦꯝꯕ ꯃꯇꯝꯗ ꯎꯍꯧꯗꯕ꯫ ꯑꯗꯨꯅ ꯍꯧꯖꯤꯛ ꯂꯥꯛꯏꯗꯤ ꯑꯩꯅ ꯍꯥꯏꯖꯔꯤꯗꯤ ꯂꯥꯁꯇ ꯍꯥꯏꯔꯤꯕ ꯕꯤꯜꯁꯦ ꯌꯥꯝ ꯐꯖꯅ ꯁꯦꯝꯃꯀꯥꯟꯗ ꯕꯨꯀꯤꯡ, ꯑꯩꯈꯣꯏ ꯇꯤꯀꯦꯠ ꯕꯨꯀꯤꯡꯒꯤ ꯚꯥꯞꯇ ꯂꯥꯛꯏꯕ ꯃꯌꯥꯡꯁꯤꯡ ꯀꯩꯀꯩꯗꯨꯗꯒꯤ ꯁꯨꯝ ꯇꯤꯀꯦꯠ ꯀꯛꯄꯒꯤ ꯚꯥꯞꯇ ꯁꯨꯝ ꯇꯧꯕ, ꯑꯗꯨꯒ ꯁꯣꯝꯗ ꯌꯦꯜꯍꯧꯃꯤ ꯀꯟꯕꯒꯤ ꯁ꯭ꯄꯤꯔꯤꯠꯇꯨꯃꯗꯤ ꯂꯣꯏ ꯃꯥꯡꯈꯤꯕ ꯌꯥꯏ ꯍꯥꯏꯅ ꯈꯟꯕ꯫ ꯑꯗꯨꯅ ꯑꯩꯅ ꯍꯧꯖꯤꯛ ꯑꯩꯒꯤ ꯂꯅꯥꯏ ꯑꯣꯄꯤꯅꯤꯌꯟ ꯑꯝꯇꯪ ꯑꯩ ꯄꯤꯖꯒꯦ, ꯑꯦꯟꯗꯣꯔꯁ ꯇꯧꯖꯒꯦ꯫ ꯃꯗꯨꯗꯤ ꯑꯩꯈꯣꯏ ꯇꯥꯡ 13, 13 ꯑꯥꯒꯁ ꯐꯥꯎꯒꯤ ꯃꯅꯨꯡꯁꯤꯗ ꯒꯚꯔꯟꯃꯦꯟꯠꯅ ꯇ꯭ꯔꯥꯟꯁꯄꯔꯦꯟꯠ ꯑꯣꯏꯅ ꯕꯤꯜꯒꯤ ꯀꯣꯄꯤ ꯑꯃ JCILPꯗ ꯈꯪꯍꯜꯂꯨ ꯍꯥꯏꯕꯅꯦꯕ꯫ ꯃꯗꯨꯗꯒꯤ ꯑꯩꯈꯣꯏ ꯃꯁꯤ ꯌꯦꯡꯉꯦ ꯍꯥꯏꯔꯀꯥꯟꯗ ꯑꯩꯈꯣꯏꯒꯤ ꯃꯣꯠ ꯄꯤꯅꯤ ꯍꯥꯏꯕ꯫ ꯑꯗꯨ ꯑꯣꯏꯔꯗꯤ ꯑꯩꯈꯣꯏꯅ ꯍꯧꯖꯤꯛ ꯉꯁꯥꯏ ꯁ꯭ꯇꯦꯛ ꯍꯣꯜꯗꯔ ꯀꯥꯏꯅ ꯃꯌꯥꯝ ꯍꯥꯏꯕꯤꯔꯤꯕꯗꯨꯗ ꯈ꯭ꯋꯥꯏꯗꯒꯤ ꯆꯥꯎꯅ ꯁ꯭ꯇꯦꯛ ꯍꯣꯜꯗꯔꯁꯦ ꯂꯣꯏꯅꯃꯛꯅꯤ, ꯃꯣꯏꯗ ꯅꯠꯇꯦ, ꯑꯩꯈꯣꯏ ꯂꯣꯏꯅꯃꯛꯅꯤ꯫ ꯑꯗꯨꯕꯨ ꯍꯧꯖꯤꯛ ꯃꯨꯚꯃꯦꯟꯠꯁꯤꯒꯤ ꯑꯩꯈꯣꯏꯒꯤ ꯁ꯭ꯄꯤꯌꯔ ꯍꯦꯗ ꯑꯣꯏꯕꯤꯔꯤꯕ JCILPsꯇ ꯀꯣꯄꯤ ꯑꯃ ꯄꯤꯗ꯭ꯔꯒꯁꯨ ꯐꯪꯉꯝꯃꯅꯦꯕ ꯍꯧꯖꯤꯛꯇꯤ꯫ ꯃꯔꯝꯗꯤ ꯀꯩꯅꯣꯗ ꯂꯣꯏ ꯄꯤꯔꯝꯃꯤꯅ꯫ ꯑꯗꯨ ꯑꯣꯏꯔꯗꯤ ꯃꯣꯏ ꯌꯦꯡꯉꯦ ꯍꯥꯏꯔꯒ ꯃꯗꯒꯤ ꯃꯣꯏꯒꯤ ꯀꯔꯤꯅꯣ ꯑꯣꯄꯤꯅꯤꯌꯟ ꯈꯔ ꯒꯚꯔꯟꯃꯦꯟꯠꯀꯤ ꯁꯥꯏꯠꯇ, ꯍꯥꯏꯕꯗꯤ ꯑꯣꯜ ꯄꯥꯔꯇꯤꯅ ꯇꯧꯔꯛꯏꯕ ꯄꯣꯠꯅꯤ, ꯒꯚꯔꯟꯃꯦꯟꯠ ꯍꯥꯏꯖꯕꯩ ꯋꯥꯅꯤ꯫ ꯃꯁꯤꯗ JCILPꯅ ꯃꯣꯏꯒꯤ ꯚ꯭ꯌꯨ ꯑꯃ, ꯃꯣꯏꯒꯤ ꯋꯥꯈꯜꯂꯣꯟ ꯑꯃ, ꯃꯣꯏꯅ ꯑꯄꯥꯝꯕ ꯄꯣꯠꯇꯣ ꯏꯔꯒ ꯏꯟ ꯔꯥꯏꯇꯤꯡꯗ ꯄꯤꯕ ꯆꯨꯝꯕ꯭ꯔꯥ ꯍꯥꯏꯕꯁꯤꯃ ꯑꯩ ꯊꯝꯖꯅꯤꯡꯉꯤ꯫ ꯑꯅꯤꯁꯨꯕꯅ, tribal, any section of tribals ꯌꯥꯅꯤꯡꯗꯦ ꯍꯥꯏꯔꯤꯕ ꯀꯥꯡꯕꯨꯁꯤꯡꯗꯨꯅ ꯍꯟꯗꯛꯀꯤ ꯕꯤꯜꯁꯤꯗꯗꯤ ꯀꯔꯤ ꯌꯥꯅꯤꯡꯗꯕ ꯂꯩ, ꯀꯔꯤ ꯑꯋꯥꯠꯄ ꯂꯩ, ꯑꯍꯦꯟꯕ ꯂꯩ ꯍꯥꯏꯕꯁꯦ ꯍꯧꯖꯤꯛ ꯄꯤꯕ ꯌꯥꯕꯒꯤ ꯔꯨꯝ ꯑꯃ ꯂꯩ꯫ ꯑꯗꯨꯅ ꯃꯁꯤꯗꯩꯗ ꯄꯤꯗꯅ ꯍꯌꯦꯡ ꯁꯨꯝ ꯌꯦꯡꯉꯒ ꯃꯤꯅ ꯁꯨꯝ ꯇꯧꯔꯒ ꯍꯧꯖꯤꯛ ꯌꯥꯝ ꯀꯤꯅꯔꯤꯗꯤ ꯑꯩꯈꯣꯏꯅ ꯍꯦꯛꯇ ꯍꯥꯏꯔꯨꯔꯒ JCILPꯅ ꯀꯔꯤ ꯍꯥꯏꯔꯛꯀꯗꯒꯦ? ꯃꯣꯏ ꯋꯥꯈꯜꯂꯣꯟꯒ ꯆꯥꯟꯅꯔꯝꯃꯣꯏꯗ꯭ꯔꯥ? ꯑꯦꯅꯤ ꯍꯥꯏꯔꯨꯔꯒ ꯇ꯭ꯔꯥꯏꯕꯦꯜꯁꯤꯡꯒꯤ ꯅꯥꯀꯟꯗ, "ꯑꯦ, ꯃꯁꯤꯗꯤ ꯑꯦꯟꯇꯤ ꯇ꯭ꯔꯥꯏꯕꯦꯜ ꯑꯣꯏ" ꯀꯥꯏꯅ ꯍꯥꯏꯔꯛꯀꯗ꯭ꯔꯥ ꯍꯥꯏꯅ ꯖꯦꯅꯔꯦꯜ ꯄꯤꯄꯜꯁꯦ ꯑꯩꯈꯣꯏꯒꯤ ꯆꯤꯟ ꯃꯦꯟꯅ ꯂꯩꯕꯒꯤ ꯊꯥꯛ ꯑꯃ ꯂꯩꯒꯅꯦꯕ꯫ ꯑꯗꯨꯅ ꯍꯥꯏꯔꯤꯕ ꯑꯆꯧꯕ ꯁꯦꯛꯁꯟ ꯑꯅꯤ, ꯇ꯭ꯔꯥꯏꯕꯦꯜꯁꯤꯡꯒꯤ ꯁꯥꯏꯠꯇꯒꯤꯁꯨ ꯑꯃꯁꯨꯡ ꯃꯤꯌꯥꯝꯒꯤ ꯃꯍꯨꯠ ꯁꯤꯟꯗꯨꯅ ꯇꯧꯕꯤꯔꯤꯕ JCILPꯅꯁꯨ ꯈꯤꯇꯪ ꯀꯨꯞꯅ ꯁ꯭ꯇꯗꯤ ꯇꯧꯕꯤꯔꯒ ꯃꯣꯏꯗꯒꯤꯁꯨ ꯈꯤꯇꯪ ꯃꯥꯡꯖꯧꯅꯅ ꯑꯩꯈꯣꯏ ꯑꯣꯄꯤꯅꯤꯌꯟ ꯈꯔ ꯄꯤꯔꯛꯇꯅ ꯕꯤꯜ ꯑꯁꯤꯒꯤ ꯐꯣꯔ ꯑꯣꯔ ꯑꯒꯦꯟꯁ ꯁꯤꯗꯩꯗ ꯀꯔꯤꯒꯨꯝꯕ ꯈꯔ ꯂꯥꯛꯄ ꯆꯨꯝꯕ꯭ꯔꯥ ꯍꯥꯏꯕꯁꯤꯃ ꯑꯩ ꯍꯥꯟꯅ ꯊꯝꯖꯒꯦ꯫ ꯑꯣꯀꯦ, ꯑꯣꯖꯥ ꯇꯤꯀꯦꯟꯗꯒꯤ ꯑꯩ ꯃꯣꯠ ꯑꯗꯨꯝ ꯂꯧꯖꯒꯦ꯫ ꯍꯥꯏꯔꯤꯕ ꯑꯩꯈꯣꯏꯒꯤ ꯀꯩ ꯍꯥꯏꯅꯤ, ꯄꯅꯤꯁꯃꯦꯟ ꯍꯥꯏꯇꯥꯔꯦ, ꯄ꯭ꯌꯨꯅꯤꯇꯤꯚ ꯃꯦꯖꯔꯁꯤ ꯌꯥꯎꯗꯕꯁꯤꯒꯤ ꯃꯔꯝꯁꯤ, ꯃꯁꯤ ꯑꯩꯈꯣꯏ ꯃꯁꯤ ꯍꯥꯞꯄꯨꯔꯒꯗꯤ ꯋꯥꯖꯥꯎ ꯑꯣꯏꯒꯅꯤ ꯍꯥꯏꯕꯒꯤ ꯑꯣꯏꯗꯣꯔꯤꯕ꯭ꯔꯥ, ꯅꯠꯇ꯭ꯔꯒꯅ ꯑꯣꯖꯥꯅ ꯍꯥꯏꯕ ꯑꯗꯨꯃꯥꯏꯅ ꯊꯑꯣꯏꯅ ꯃꯗꯨ ꯍꯣꯍꯜꯂꯤꯕ ꯖꯥꯠꯂꯥ, ꯅꯠꯇ꯭ꯔꯒ ꯀꯥꯎꯔꯤꯕ ꯖꯥꯠꯂꯥ ꯍꯥꯏꯕꯁꯤ ꯑꯣꯖꯥꯒꯤ ꯀꯔꯤ ꯇꯦꯛꯅꯦ ꯂꯧꯕꯤꯕꯁꯦ? ꯃꯁꯤ ꯕꯤꯜꯁꯤ ꯄ꯭ꯔꯤꯄꯦꯌꯔ ꯇꯧꯕꯗ ꯑꯩꯈꯣꯏꯒꯤ ꯅ꯭ꯌꯨꯇ꯭ꯔꯦꯂꯤꯇꯤ ꯑꯃ ꯈꯤꯇꯪ ꯃꯦꯟꯇꯦꯟ ꯇꯧꯕ ꯋꯥꯠꯂꯤ꯫ ꯃꯣꯏꯒꯤ ꯃꯣꯇꯤꯞꯇꯨ ꯀꯔꯤ ꯑꯣꯏꯔꯝꯒꯗꯒꯦ ꯃꯗꯨꯃꯛꯇꯤ ꯑꯩꯈꯣꯏꯅ ꯃꯤꯌꯔ ꯁꯄꯣꯖꯤꯁꯟꯗ ꯍꯥꯏꯕ ꯅꯨꯡꯉꯥꯏꯇꯦ꯫ ꯑꯗꯨꯒ ꯁꯝꯋꯦꯌꯔ ꯃꯁꯤꯒꯤ ꯗꯤꯁꯀ꯭ꯔꯤꯄꯦꯟꯁꯤꯁꯤꯗꯤ ꯌꯥꯝ ꯂꯩꯔꯦ꯫ ꯍꯧꯖꯤꯛꯀꯤ ꯁꯤꯗꯩꯁꯤꯗ ꯁꯦꯛꯁꯟ 4ꯒꯤ ꯀ꯭ꯂꯣꯖ 4ꯁꯤꯃꯛꯇꯗ ꯍꯧꯖꯤꯛꯀꯤ ꯀꯩꯅꯣꯗ ꯍꯥꯏꯔꯤꯁꯤ, ꯑꯩꯈꯣꯏꯒꯤ ꯀꯔꯤꯒꯨꯝꯕ ꯀꯅꯥꯒꯨꯝꯕ ꯂꯣꯀꯦꯜ ꯑꯃ ꯃꯉꯣꯟꯗ ꯄꯥꯁ ꯄꯤꯕ, ꯄꯥꯔꯃꯤꯠ ꯄꯤꯕꯁꯤ ꯔꯦꯖꯤꯁꯇ꯭ꯔꯦꯁꯟ ꯑꯣꯊꯣꯔꯤꯇꯤꯗꯨꯅ ꯌꯥꯔꯛꯇ꯭ꯔꯒꯗꯤ ꯃꯥꯅ ꯑꯃꯨꯛ ꯗꯥꯏꯔꯦꯛꯇꯔꯗ ꯆꯠꯆꯕ ꯌꯥꯏ꯫ ꯆꯠꯆꯕ ꯌꯥꯏ ꯍꯥꯏꯔꯤ, ꯍꯣꯏ꯫ ꯍꯥꯏꯗꯤ ꯃꯗꯨꯒꯤ ꯄꯥꯁꯇꯨ ꯐꯪꯅꯅꯕꯒꯤꯗꯃꯛ ꯆꯠꯆꯕ ꯌꯥꯏ ꯍꯥꯏꯔꯤ꯫ ꯑꯗꯨ ꯃꯉꯣꯟꯗ ꯄꯥꯁꯁꯤ ꯗꯤꯅꯥꯏ ꯇꯧꯔꯤꯁꯤ ꯀꯔꯤ ꯃꯔꯝꯒꯤꯗꯃꯛꯇ ꯇꯧꯔꯤꯅꯣ? ꯀꯔꯤ ꯋꯥꯠꯄꯒꯤꯗꯃꯛꯇ ꯇꯧꯔꯤꯅꯣ? ꯑꯗꯨꯒ ꯔꯦꯖꯤꯁꯇ꯭ꯔꯦꯁꯟ ꯑꯣꯊꯣꯔꯤꯇꯤꯗꯨꯅ ꯄꯤꯗ꯭ꯔꯀꯥꯟꯗ ꯁ꯭ꯄꯦꯁꯤꯌꯦꯜꯂꯤ ꯗꯥꯏꯔꯦꯛꯇꯔꯗꯨ ꯑꯃꯨꯛ ꯆꯠꯂꯒ ꯃꯗꯨꯒꯤꯗꯃꯛꯇ ꯏꯟꯇꯔꯤꯝ ꯄꯥꯁ ꯑꯃꯃꯨꯛ ꯂꯧꯗꯧꯅꯤ ꯍꯥꯏꯔꯤꯕꯁꯤꯗ ꯌꯥꯝꯅ ꯌꯥꯝꯅ ꯚꯦꯛ ꯑꯣꯏꯕ ꯑꯦꯔꯤꯌꯥ ꯈꯔ ꯂꯩꯔꯦ꯫ ꯁꯦꯝ ꯗꯤꯄꯥꯔꯠꯃꯦꯟꯇꯨꯗꯩꯗꯨꯗ ꯗꯥꯏꯔꯦꯛꯇꯔ ꯑꯗꯨꯒ ꯔꯦꯖꯤꯁꯇ꯭ꯔꯦꯁꯟ ꯑꯣꯊꯣꯔꯤꯇꯤ ꯂꯩꯔꯤꯕꯗꯨꯒꯤ ꯃꯔꯛꯇꯨꯗꯩꯗ, ꯑꯅꯤꯗꯨꯒꯤ ꯃꯔꯛꯇꯨꯗ ꯑꯆꯧꯕ ꯑꯍꯣꯕ ꯒꯦꯞ ꯑꯃ ꯂꯩꯔꯦ꯫ ꯁ꯭ꯋꯥꯏꯁꯤ ꯌꯦꯡꯁꯤꯟꯕꯒꯤ ꯗꯔꯀꯥꯔ ꯂꯩ꯫ ꯑꯗꯒꯤ ꯑꯃꯨꯛ ꯉꯁꯥꯏ ꯑꯩꯈꯣꯏ ꯅꯩꯅꯈꯤꯕꯗꯨꯗꯩꯗꯨꯗ ꯉꯁꯥꯏꯒꯤ ꯃꯤꯗꯨ ꯅꯣꯟ ꯂꯣꯀꯦꯜ ꯑꯃ ꯁꯦ ꯏꯟꯐꯣꯔꯃꯦꯁꯟ ꯑꯃ ꯄꯤꯔꯛꯇꯅ, ꯏꯟ ꯒꯨꯗ ꯐꯦꯊ ꯄꯤꯔꯛꯇꯅ ꯃꯥ ꯐꯪꯉꯦ, ꯃꯗꯨꯒꯤ ꯄꯦꯅꯦꯜ ꯄ꯭ꯔꯣꯕꯤꯖꯟꯗꯨ ꯌꯥꯎꯗ꯭ꯔꯦ꯫ ꯑꯗꯨꯒ ꯋꯦꯔꯦꯁ ꯑꯣꯅꯔꯗꯨꯗꯩꯗꯨꯗ, ꯌꯨꯝꯕꯨꯗꯨꯗꯩꯗꯨꯗꯗꯤ ꯑꯆꯧꯕ ꯄꯦꯅꯥꯜꯇꯤ ꯄꯤꯅꯅꯕ ꯌꯥꯝ ꯍꯩꯁꯤꯡꯅ ꯍꯥꯞꯄꯤꯌꯦꯕ꯫ ꯑꯗꯩ ꯃꯁꯤꯒꯤ ꯀꯩꯅꯣꯁꯤꯗꯩꯁꯤꯗ ꯅꯝꯕꯔ 7ꯒꯤ ꯑꯍꯧꯕꯗ ꯍꯥꯏꯔꯦ꯫ 7ꯒꯤꯁꯦ, ꯍꯣꯏ꯫ ꯑꯣꯅꯔꯁꯤꯅ ꯀꯔꯤꯒꯨꯝꯕ ꯃꯇꯝ ꯆꯥꯅ ꯃꯥꯒꯤ ꯂꯩꯔꯤꯕ ꯀꯩꯅꯣꯁꯤꯡꯁꯤ, ꯃꯥꯒꯤ ꯃꯔꯤ ꯂꯩꯅꯕ ꯗꯣꯀꯨꯃꯦꯟ ꯃꯌꯥꯝꯗꯨ ꯄꯤꯍꯧꯗ꯭ꯔꯒꯗꯤ, ꯃꯥꯒꯤ ꯃꯊꯛꯇ ꯃꯤꯅꯤꯃꯝ 2000, ꯑꯗꯨꯒ ꯃꯦꯛꯁꯤꯃꯝ 5000ꯒꯤ ꯐꯥꯏꯟ ꯑꯃ ꯄꯤꯍꯟꯒꯅꯤ ꯍꯥꯏꯌꯦꯕ꯫ ꯑꯗꯨꯅꯗꯤ ꯃꯁꯤ ꯁꯣꯏꯈꯤꯗꯅ ꯅꯠꯇ꯭ꯔꯒ ꯁꯨꯝ ꯀꯩꯅꯣ ꯑꯃꯗꯒꯤ ꯇꯧꯈꯤꯕ ꯃꯥꯟꯗꯕ꯫ ꯑꯦꯔꯤꯌꯥ ꯈꯔꯗꯅ ꯌꯥꯝ ꯍꯩꯁꯤꯡꯅ ꯄꯦꯅꯥꯜ ꯄ꯭ꯔꯣꯕꯤꯖꯟꯁꯤ ꯌꯥꯎꯍꯟꯕ꯫ ꯚꯔꯥ ꯆꯥꯔꯤꯕ ꯃꯄꯨ ꯑꯣꯏꯖꯔꯤꯕ ꯃꯤꯗꯨꯗꯅ ꯄꯦꯅꯥꯜꯇꯤꯁꯤ ꯍꯦꯛꯇ ꯏꯝꯄꯣꯖ ꯇꯧꯕ꯫ ꯃꯌꯦꯛ ꯁꯦꯡꯅ ꯌꯥꯎꯔꯦ ꯍꯥꯏꯇꯥꯔꯦ ꯁꯤꯃꯗꯤ꯫ ꯃꯗꯨ ꯀꯩꯅꯣ ꯇꯧꯗ꯭ꯔꯤꯗꯨꯗꯅ ꯃꯥꯒꯤ ꯄꯥꯔꯃꯤꯠ ꯄꯥꯏꯗ꯭ꯔꯤꯕ ꯀꯩꯗꯧꯕꯗꯨꯗꯣ ꯏꯚꯟ ꯗꯤꯇꯦꯛ ꯇꯧꯗꯅ ꯗꯥꯏꯔꯦꯛꯇꯔꯦꯠꯇ ꯂꯥꯛꯑ ꯐꯥꯎꯗ ꯀꯔꯤ ꯇꯧꯗꯧꯔꯤꯒꯦꯁꯦ ꯀꯔꯤꯝ ꯍꯥꯏꯗꯅ ꯇꯧꯔꯤꯁꯤꯅꯗꯤ ꯕꯤꯜ ꯑꯁꯤ ꯄ꯭ꯔꯤꯄꯦꯌꯔ ꯇꯧꯕ ꯀꯥꯟꯗ ꯌꯥꯝꯅ ꯅ꯭ꯌꯨꯇ꯭ꯔꯦꯂꯤꯇꯤ ꯑꯃ ꯃꯦꯟꯇꯦꯟ ꯇꯧꯔꯒ ꯂꯣꯏꯅꯃꯛꯇ ꯖꯁꯇꯤꯁ ꯇꯨ ꯑꯣꯜ ꯑꯗꯨ ꯇꯧꯕꯒꯤ ꯀꯩꯅꯣꯁꯤ ꯋꯥꯠꯇꯅ ꯀꯗꯥꯏꯋꯥꯏꯗꯅꯣ ꯑꯃ ꯐꯦꯚꯔ ꯇꯧꯅꯤꯡꯕ, ꯀꯗꯥꯏꯋꯥꯏꯗꯅꯣ ꯑꯃ ꯀꯔꯤꯅꯣ ꯑꯃ ꯉꯁꯥꯏꯒꯤ ꯑꯁꯣꯏꯕ ꯑꯃ, ꯑꯍꯣꯕ ꯑꯃ ꯊꯝꯃꯒ ꯇꯧꯅꯤꯡꯕꯒꯤ ꯃꯥꯟꯕ ꯌꯥꯎꯋꯦꯕ꯫ ꯑꯗꯨ ꯃꯁꯤꯒꯨꯝꯕꯁꯤ ꯌꯥꯎꯔꯒꯗꯤ ꯁꯤ ꯂꯩꯔꯤꯕ ꯁ꯭ꯇꯦꯛ ꯍꯣꯜꯗꯔ ꯃꯌꯥꯝꯁꯤꯡꯁꯤꯅ, ꯑꯗꯒꯤ ꯂꯩꯔꯤꯕ ꯀꯝꯃꯨꯅꯤꯇꯤ, ꯑꯩꯈꯣꯏꯒꯤꯁꯤꯗꯤ ꯇꯣꯉꯥꯟ ꯇꯣꯉꯥꯟꯕ ꯁꯦ ꯀꯥꯡꯂꯨꯞ ꯃꯌꯥꯝ ꯑꯃꯁꯨ ꯂꯩꯅꯔꯤ꯫ ꯃꯥꯒꯤ ꯃꯥꯒꯤ ꯏꯟꯇꯔꯦꯁ ꯁꯣꯏ ꯍꯥꯏꯅꯕꯁꯨ ꯌꯥꯎꯏ꯫ ꯑꯗꯨ ꯂꯩꯔꯤꯕ ꯄꯨꯝꯅꯃꯛꯁꯤꯡꯁꯦ ꯑꯁꯤ ꯁꯦꯛꯁꯟ ꯈꯔ ꯈꯛꯇꯒꯤ ꯇꯧꯕ ꯃꯥꯜꯂꯤꯉꯩꯒꯤ ꯆꯩꯔꯛꯇꯨꯗꯩꯗꯨꯗ ꯑꯃꯨꯛꯁꯨ ꯆꯞ ꯃꯥꯟꯅꯅ ꯀꯣꯚꯔ ꯄꯤꯒꯗꯕ ꯄꯣꯠꯇꯨ ꯄꯤꯗꯗꯅ ꯑꯃꯒ ꯑꯃꯒ ꯀꯩꯅꯣ ꯇꯧꯕꯒꯤ ꯑꯍꯣꯕ ꯂꯩꯔꯤꯁꯦ, ꯃꯁꯤ ꯂꯧꯊꯣꯛꯄꯒꯤ ꯇꯉꯥꯏ ꯐꯗꯕ ꯂꯩ꯫ ꯀꯔꯤꯒꯨꯝꯕꯗ ꯃꯗꯨꯒꯨꯝꯕꯒꯤ ꯈꯔ ꯐꯦꯚꯔꯤꯇꯤꯖꯝ ꯋꯥꯈꯜꯁꯤ ꯂꯩꯔꯒꯗꯤ ꯕꯤꯜꯁꯤ ꯃꯄꯨꯡ ꯐꯥꯔꯣꯏ, ꯋꯥꯠꯂꯛꯀꯅꯤ꯫ ꯑꯗꯨꯒ ꯃꯗꯨꯒꯤ ꯑꯁꯦꯟ ꯄꯤꯕ ꯃꯇꯝꯗ ꯁꯤꯒꯨꯝꯕꯁꯤ ꯅꯩꯅꯔꯛꯄꯗ ꯂꯣꯏꯅ ꯊꯣꯛꯂꯛꯀꯗꯕ ꯄꯣꯠꯅꯤꯅ ꯁꯤ ꯌꯥꯎꯍꯟꯅꯤꯡꯗꯦ꯫ ꯁꯤ ꯕ꯭ꯂꯦꯝ ꯒꯦꯝ ꯅꯠꯇꯦꯀꯣ ꯁꯦ꯫ ꯍꯥꯏꯗꯤ ꯀꯣꯡꯒ꯭ꯔꯦꯁꯅ ꯄꯨꯊꯣꯔꯛꯑꯦ, ꯒꯚꯔꯟꯃꯦꯟꯠꯁꯤꯅ ꯄꯨꯊꯣꯔꯛꯑꯦ ꯍꯥꯏꯕꯒꯤ ꯋꯥ ꯅꯠꯇꯦ꯫ ꯑꯩꯈꯣꯏ ꯄꯨꯝꯅꯃꯛ ꯆꯞ ꯃꯥꯟꯅꯔꯒ ꯀꯔꯝꯍꯥꯏꯅ ꯁꯦꯝꯒꯗꯒꯦ ꯁꯤ ꯂꯦꯞꯅꯈ꯭ꯔꯕꯅꯦꯕ꯫ ꯑꯗꯨ ꯋꯥꯔꯦꯞꯁꯤ ꯄꯨꯊꯣꯔꯛꯄ ꯀꯥꯟꯗꯗꯤ ꯀꯔꯤꯒꯤꯅꯣ ꯏꯍꯣ ꯍꯣꯜꯂꯤꯁꯤꯗꯤ? ꯁꯦꯛꯁꯟ 7ꯁꯦ ꯍꯥꯏꯇꯥꯔꯦ, ꯃꯔꯨ ꯑꯣꯏꯅ꯫ 7ꯁꯦ꯫ ꯍꯣꯏ, ꯀꯅꯥꯒꯨꯝꯕ ꯃꯤ ꯑꯃꯅ ꯅꯟ ꯂꯣꯀꯦꯜ ꯑꯃ ꯑꯩꯒꯤ ꯌꯨꯝꯗ ꯚꯔꯥꯗ ꯊꯝꯕ ꯇꯥꯔꯒꯗꯤ ꯃꯗꯨꯒꯤ ꯔꯦꯀꯔꯗ ꯍꯥꯏꯇꯥꯔꯦꯀꯣ, ꯔꯦꯖꯤꯁꯇ꯭ꯔꯦꯁꯟ ꯑꯃꯗ, ꯃꯗꯨ ꯔꯦꯖꯤꯁꯇꯔ ꯑꯃꯗ ꯑꯩꯈꯣꯏ ꯐꯖꯅ ꯃꯗꯨ ꯃꯦꯟꯇꯦꯟ ꯇꯧꯕꯤꯔꯒ, ꯑꯩꯈꯣꯏꯒꯤ ꯗꯤꯔꯦꯛꯇꯔ ꯍꯥꯏꯒꯗ꯭ꯔꯥ, ꯗꯤꯔꯦꯛꯇꯣꯔꯦꯠ ꯑꯣꯔ ꯔꯦꯖꯤꯁꯇ꯭ꯔꯦꯁꯟ ꯑꯣꯊꯣꯔꯤꯇꯤꯗꯨꯗ ꯃꯗꯨ ꯄꯥꯎ ꯄꯤꯕꯤꯒꯗꯕꯅꯤ꯫ ꯄꯤꯍꯧꯗ꯭ꯔꯒꯗꯤ, ꯃꯇꯥꯡ ꯆꯥꯅ ꯃꯗꯨ ꯄꯤꯍꯧꯗ꯭ꯔꯒꯗꯤ, ꯄꯦꯅꯥꯜꯇꯤ ꯑꯣꯏꯅ ꯍꯥꯏꯔꯤꯕ ꯌꯨꯝꯕꯨꯗꯨꯗ ꯃꯤꯅꯤꯃꯝꯗ ꯂꯨꯄꯥ 2,000, ꯑꯗꯨꯒ ꯃꯦꯛꯁꯤꯃꯝꯗ ꯂꯨꯄꯥ 5,000 ꯐꯥꯎꯕ ꯐꯥꯏꯟ ꯇꯧꯕ ꯌꯥꯏ ꯍꯥꯏꯕꯅꯤ꯫ ꯑꯗꯨꯕꯨ ꯉꯁꯥꯏꯒꯤ ꯆꯪꯉꯛꯏꯕ ꯄꯔꯃꯤꯠ ꯄꯥꯏꯗ꯭ꯔꯤꯕ ꯃꯤꯗꯨꯒꯤꯗꯤ ꯍꯥꯏꯔꯤꯕ ꯑꯩꯈꯣꯏꯒꯤ ꯑꯦꯅꯤ ꯑꯗꯨꯒꯨꯝꯕ ꯃꯦꯖꯔꯁꯤ ꯌꯥꯎꯗꯕꯅꯤꯅ ꯃꯗꯨ ꯑꯩꯈꯣꯏ ꯈꯤꯇꯪ ꯑꯦꯝꯕꯤꯒ꯭ꯋꯁ ꯑꯣꯏꯔꯤ ꯍꯥꯏꯕꯁꯤꯅꯤ ꯑꯣꯖꯥ ꯇꯤꯀꯦꯟꯒꯤ ꯋꯥꯐꯝꯁꯤ꯫ ꯑꯗꯨ ꯃꯇꯥꯡꯗ ꯅꯩꯅꯕ ꯌꯥꯔꯤꯁꯦ꯫ ꯍꯥꯏꯕꯤꯌꯨ꯫ ꯍꯧꯖꯤꯛꯀꯤ ꯅꯟ ꯂꯣꯀꯦꯜ ꯑꯃꯅ ꯃꯅꯤꯄꯨꯔꯗ ꯆꯪꯉꯛꯄ ꯃꯇꯝꯗ ꯃꯥꯅ ꯇꯦꯅꯥꯟ ꯑꯃ ꯑꯣꯏꯅ ꯀꯅꯥꯒꯨꯝꯕ ꯑꯣꯅꯔ ꯑꯃꯒꯤ ꯃꯥꯒꯤ ꯃꯌꯨꯝꯗ ꯃꯥ ꯂꯩꯗꯣꯔꯤꯕꯅꯦꯕ꯫ ꯑꯗꯣ ꯃꯥꯗꯤ ꯇꯁꯦꯡꯕ ꯍꯧꯖꯤꯛꯀꯤ ꯁꯤꯒꯤ ꯂꯩꯔꯤꯕ ꯁꯤꯁꯇꯦꯝ ꯑꯁꯤ ꯈꯪꯗꯕꯗꯤ ꯌꯥꯏ꯫ ꯇꯧꯕꯇꯕꯨ ꯍꯧꯖꯤꯛꯀꯤ ꯂꯩꯔꯤꯕ ꯑꯣꯅꯔ ꯑꯗꯨꯗꯤ ꯃꯥꯗꯤ ꯈꯪꯗꯕ ꯁꯨꯡꯌꯥ ꯌꯥꯗꯦꯕ꯫ ꯑꯗꯨꯅ ꯉꯁꯥꯏ ꯅꯟ ꯂꯣꯀꯦꯜ ꯑꯃ ꯃꯥꯒꯤ ꯃꯌꯨꯝꯗ ꯇꯦꯅꯥꯟ ꯑꯣꯏꯅ ꯊꯝꯕ ꯃꯇꯝꯗ ꯃꯗꯨꯒꯤ ꯑꯣꯏꯔꯛꯀꯗꯕ ꯃꯗꯨꯒꯤ ꯑꯣꯅꯔꯁꯁꯦ, ꯃꯗꯨꯒꯤ ꯔꯦꯁꯄꯣꯟꯁꯤꯕꯤꯂꯤꯇꯤꯁꯦ ꯉꯁꯥꯏꯒꯤ ꯃꯗꯨꯒꯤꯗꯨꯗꯤ ꯑꯣꯅꯔ ꯑꯗꯨꯅ ꯂꯧꯐꯝ ꯊꯣꯛꯄꯅꯤ꯫ ꯑꯗꯨꯅꯅꯤ ꯉꯁꯥꯏꯒꯤ ꯂꯩꯔꯤꯕ ꯁꯤꯒꯤ ꯕꯤꯜꯁꯤꯗ ꯑꯣꯅꯔꯁꯤꯗ ꯃꯥꯒꯤ ꯑꯣꯅꯔꯁ, ꯃꯥꯒꯤ ꯔꯦꯁꯄꯣꯟꯁꯤꯕꯤꯂꯤꯇꯤꯗꯣ ꯀꯗꯥꯏ ꯐꯥꯎꯕ ꯂꯩꯕꯒꯦ ꯍꯥꯏꯕꯗꯣ ꯑꯗꯨꯅꯅꯤ ꯃꯗꯨꯗ ꯐꯣꯡꯅ ꯃꯗꯨꯒꯤ ꯏꯍꯧꯔꯤꯁꯦ꯫ ꯑꯣꯀꯦ, ꯑꯣꯅꯔꯅ ꯍꯦꯟꯅ ꯆꯦꯛꯁꯤꯟꯅꯅꯕꯒꯤ, ꯆꯦꯛꯁꯤꯟꯅꯅꯕꯒꯤ꯫ ꯍꯥꯏꯔꯤꯕ ꯂꯣꯁꯤ ꯏꯝꯄ꯭ꯂꯤꯃꯦꯟ ꯇꯧꯕꯗ ꯑꯣꯅꯔꯁꯤꯡꯗꯨꯅ ꯍꯦꯟꯅ ꯆꯦꯛꯁꯤꯟꯅꯅꯕꯒꯤ ꯃꯁꯤꯗ ꯀꯩꯝꯇꯪꯒ ꯑꯩ ꯍꯥꯏꯖꯒꯦꯕ꯫ ꯍꯧꯖꯤꯛꯀꯤꯁꯤꯗꯩꯗ ꯑꯩꯈꯣꯏꯒꯤ ꯁꯔꯀꯥꯔꯁꯤ ꯇꯝꯄꯥꯛꯀꯤ ꯏꯝꯐꯥꯜ ꯃꯅꯨꯡꯒꯨꯝꯕ ꯁ꯭ꯋꯥꯏꯗꯅ ꯃꯃꯤꯠꯁꯤ ꯈꯔ ꯊꯧꯕ ꯍꯦꯜꯂꯤ꯫ ꯈꯤꯇꯪ ꯈꯨꯡꯒꯪꯒ ꯌꯧꯔꯀꯥꯟꯗ ꯈꯤꯇꯪ ꯃꯃꯤꯠꯁꯤ ꯊꯧꯕꯁꯤ ꯋꯥꯠꯂꯤ꯫ ꯑꯗꯩ ꯆꯤꯡꯗꯗꯤ ꯁꯨꯡꯊꯧ ꯊꯧꯗ꯭ꯔꯦ꯫ ꯑꯗꯨ ꯑꯣꯏꯗꯤ ꯀꯔꯤꯒꯨꯝꯕ ꯎꯈ꯭ꯔꯨꯜꯗ ꯅꯠꯇ꯭ꯔꯒ ꯇꯃꯦꯡꯂꯣꯡꯗ ꯅꯠꯇ꯭ꯔꯒ ꯆꯨꯔꯥꯆꯥꯟꯄꯨꯔꯗ ꯑꯣꯔ ꯆꯥꯟꯗꯦꯜꯗ ꯁꯝ ꯆꯤꯡꯒꯤ ꯑꯦꯔꯤꯌꯥꯁꯤꯡꯁꯤꯗ ꯑꯗꯨꯒꯨꯝꯕ ꯅꯟ ꯂꯣꯀꯦꯜ ꯄꯥꯔꯁꯟ ꯑꯃ, ꯄꯤꯄꯜ ꯑꯃ ꯂꯩꯔꯝꯕ ꯇꯥꯔꯕ, ꯍꯣꯇꯦꯜꯗ ꯈꯪꯗꯦ, ꯑꯦꯅꯤ ꯌꯨꯝ ꯑꯃꯗ ꯇꯧꯕ ꯃꯇꯝꯗ ꯀꯗꯥꯏ ꯐꯥꯎꯕ ꯄ꯭ꯔꯥꯛꯇꯤꯀꯦꯜꯂꯤ ꯃꯗꯨꯕꯨ ꯊꯤꯒꯠꯄꯗ ꯌꯨꯝꯕꯨꯗꯨꯗ ꯑꯦꯛꯁꯟꯒ ꯂꯧꯔꯨꯕ ꯅꯠꯇ꯭ꯔꯒ ꯁꯤ ꯇꯧꯕꯒꯤ ꯄꯣꯁꯤꯕꯤꯂꯤꯇꯤꯒꯁꯤꯗꯤ ꯑꯩꯗꯤ ꯈꯤꯇꯪ ꯊꯥꯞꯅ ꯎꯏ ꯍꯥꯏꯖꯔꯤꯕ꯫ ꯑꯗꯨꯒꯤ ꯃꯇꯥꯡꯗꯗꯤ ꯑꯩ ꯃꯌꯦꯛ ꯁꯦꯡꯕꯁꯦ ꯅꯠꯇꯦ, ꯑꯗꯨꯅ ꯑꯩ, ꯅꯣ, ꯁꯤꯝꯗꯤ ꯊꯝꯖꯒꯦꯕꯀꯣ꯫ ꯑꯗꯣ ꯏꯝꯐꯥꯜꯒ ꯅꯠꯇ꯭ꯔꯒ ꯉꯁꯥꯏꯒꯤ ꯈꯔ ꯑꯥꯎꯠꯁꯀꯔꯠ ꯑꯣꯏꯕ ꯇꯥꯎꯟ ꯑꯦꯔꯤꯌꯥꯒꯤ ꯈꯦꯠꯅꯕꯒꯤ ꯋꯥꯗꯤ ꯍꯧꯖꯤꯛꯇꯗꯤꯀꯣ, ꯑꯩꯗꯤ ꯋꯥꯐꯝꯗꯨ ꯊꯝꯖꯒꯦ꯫ ꯃꯔꯝꯗꯤ ꯆꯨꯔꯆꯥꯟꯄꯨꯔꯒ ꯏꯝꯐꯥꯜꯒꯁꯦ, ꯅꯦꯛꯁ ꯇꯨ ꯏꯝꯐꯥꯜꯗꯤ ꯆꯨꯔꯆꯥꯟꯄꯨꯔꯁꯨ ꯁꯦꯀꯦꯟ ꯇꯥꯎꯟ ꯍꯥꯏꯔꯤꯕꯅꯦꯕ꯫ ꯍꯧꯖꯤꯛ ꯁꯤꯗꯁꯨ ꯑꯗꯨꯝ ꯅꯟ ꯂꯣꯀꯦꯜꯁꯦ ꯑꯗꯨꯝ ꯂꯩꯇꯕ ꯅꯠꯇꯦꯕ꯫ ꯑꯗꯨꯅ ꯍꯧꯖꯤꯛꯀꯤ ꯆꯨꯔꯆꯥꯟꯄꯨꯔꯒꯤ ꯂꯩꯔꯤꯕ ꯏꯟꯍꯦꯕꯤꯇꯦꯟꯁꯤꯡꯁꯤꯁꯨ ꯑꯁꯨꯛꯀꯤ ꯃꯇꯤꯛ ꯑꯦꯛꯁꯄꯥꯔꯠ ꯑꯣꯏꯔꯝꯅꯤ꯫ ꯂꯣꯏ ꯏꯟꯐꯣꯔꯃꯦꯇꯤꯚ ꯑꯣꯏꯔꯦ꯫ ꯎꯈ꯭ꯔꯨꯜꯁꯨ ꯑꯗꯨꯝ ꯉꯥꯏꯌꯦꯕꯀꯣ꯫ ꯑꯗꯨꯅ ꯍꯧꯖꯤꯛꯀꯤ ꯂꯩꯔꯤꯕ ꯃꯥꯒꯤ ꯃꯥꯒꯤ ꯑꯣꯅꯔꯁꯤꯡꯁꯦ, ꯁꯤ ꯃꯣꯏꯅ ꯑꯩꯈꯣꯏ ꯏꯝꯐꯥꯜꯗꯒꯤꯕꯨ ꯍꯦꯟꯅ ꯃꯣꯏꯅꯕꯨ ꯍꯦꯟꯅ ꯑꯦꯂꯥꯔꯠ ꯑꯣꯏꯔꯦ꯫ ꯑꯦꯅꯤꯋꯦ, ꯑꯩꯗꯤ ꯃꯔꯥꯜꯁꯤ ꯂꯩꯔꯤꯕ ꯌꯨꯝꯗꯨꯗ ꯅꯠꯇ꯭ꯔꯒ ꯌꯨꯝꯗꯨꯗ ꯂꯩꯔꯝꯗ꯭ꯔꯁꯨ ꯁꯣꯔꯣꯛ ꯆꯠꯂꯝꯃꯒꯗꯤ, ꯁꯣꯔꯣꯛꯇ ꯆꯠꯂꯒꯗꯤ ꯁꯣꯔꯣꯛꯇꯤ ꯐꯥꯕ ꯌꯥꯔꯣꯏꯕ꯫ ꯁꯣꯔꯣꯛꯇ ꯆꯠꯂꯝꯃꯒ ꯃꯁꯤꯗ ꯅꯨꯄꯥ ꯑꯃ ꯐꯥꯕ ꯃꯇꯝꯗ ꯀꯥꯏ ꯂꯩꯒꯦ ꯍꯥꯏꯗ꯭ꯔꯒꯗꯤ ꯅꯨꯄꯥꯗꯨ ꯃꯔꯥꯜ ꯁꯨꯡꯂꯩ ꯂꯩꯔꯣꯏꯗꯧꯔꯤꯕ꯫ ꯅꯨꯄꯥ ꯑꯃ ꯁꯨꯝ ꯆꯠꯂꯒ ꯂꯝꯕꯤ ꯆꯠꯂꯒ ꯇꯧꯗ ꯃꯥ ꯍꯣꯇꯦꯜꯗꯁꯨ ꯂꯩꯇꯦꯕ, ꯅꯠꯇꯦ, ꯑꯩ ꯂꯝꯕꯤꯗ ꯁꯨꯝ ꯆꯠꯂꯤ ꯍꯥꯏ ꯃꯇꯝꯗ ꯃꯥꯏ ꯗꯟꯗꯤ ꯂꯩꯇꯦꯕ꯫ ꯑꯗꯨꯅ ꯅꯝꯕꯔ 1 ꯀꯩꯅꯣ ꯑꯣꯏꯔꯤꯕ ꯃꯤꯁꯦ ꯗꯟꯗꯤ ꯄꯤꯅꯅꯕ ꯃꯆꯥꯛ ꯌꯥꯎꯔꯝꯗꯕꯁꯦ ꯍꯣꯔꯦ ꯍꯥꯏꯖꯕꯩ ꯋꯥꯅꯤ꯫ ꯑꯣꯀꯦ, ꯁꯤꯃꯗꯤ ꯑꯩꯈꯣꯏ ꯍꯣꯏ ꯌꯥꯅꯔꯦ꯫ ꯇꯧꯕꯇꯕꯨ ꯍꯣꯏ, ꯑꯩꯈꯣꯏꯒꯤ ꯑꯣꯖꯥ ꯃꯦꯃꯣꯅꯁꯨ ꯍꯥꯏꯕꯤꯔꯤ, ꯍꯥꯏꯔꯤꯕꯁꯤ ꯁꯖꯦꯁꯟ ꯃꯌꯥꯝ ꯂꯥꯛꯑꯀꯥꯟꯗ ꯃꯗꯨꯒꯤ ꯃꯦꯖꯔ ꯍꯥꯏꯇꯥꯔꯦ, ꯃꯗꯨꯒꯤ ꯗꯟꯗꯤ ꯄꯅꯤꯁꯃꯦꯟꯗꯨ ꯀꯔꯤ ꯀꯔꯤꯅꯣ ꯍꯥꯏꯕꯗꯨ ꯁꯦꯝꯒꯠꯄ ꯌꯥꯒꯅꯤ, ꯃꯗꯨꯒꯤ ꯃꯇꯝ ꯂꯩꯔꯤ ꯍꯥꯏꯕꯗꯨꯅꯤ꯫ ꯕꯠ ꯑꯩ ꯈꯟꯅꯅꯤꯡꯕꯗꯤ ꯌꯥꯝ ꯂꯩꯕꯅꯦ, ꯑꯗꯣ ꯑꯩ ꯋꯥꯍꯪ ꯑꯝꯇꯪ ꯀꯣꯃꯟꯂꯤ ꯊꯝꯖꯒꯦ꯫ ꯏꯟ ꯀꯦꯁ ꯍꯥꯏꯔꯤꯕ ꯁꯖꯦꯁꯟ ꯃꯌꯥꯝꯁꯦ ꯂꯥꯛꯑꯒꯁꯨ 24ꯗꯒꯤꯅ ꯁꯦꯞꯇꯦꯝꯕꯔ 2, ꯍꯥꯏꯕꯗꯤ ꯑꯩꯈꯣꯏꯒꯤ ꯑꯦꯁꯦꯝꯕ꯭ꯂꯤ ꯁꯦꯁꯟꯁꯦ ꯁꯦꯞꯇꯦꯝꯕꯔ 2ꯗꯅꯤ꯫ ꯁꯖꯦꯁꯟ ꯃꯌꯥꯝꯁꯦ ꯍꯥꯏꯔꯤꯕ ꯅꯨꯃꯤꯠ ꯈꯔꯅꯤ ꯈꯛꯇꯁꯤꯗ ꯃꯁꯤ ꯔꯦꯛꯇꯤꯐꯥꯏ ꯇꯧꯕ ꯌꯥꯒꯗꯧꯔꯤꯕ꯭ꯔꯥ ꯍꯥꯏꯕ ꯋꯥꯐꯝꯁꯤꯅꯤ꯫ ꯑꯣꯖꯥ ꯃꯦꯃꯣꯗ ꯍꯥꯟꯅ ꯍꯧꯖꯒꯦ, ꯃꯁꯤ ꯅꯪꯅꯗꯧꯔꯤꯕ꯭ꯔꯥ ꯁꯤꯅꯤ꯫ ꯑꯗꯨꯅꯅꯤ ꯉꯁꯥꯏꯒꯤ ꯁꯦꯞꯇꯦꯝꯕꯔ 2ꯗ ꯑꯦꯁꯦꯝꯕ꯭ꯂꯤ ꯐꯝꯗꯣꯔꯤꯕꯅꯤꯅ꯫ ꯑꯗꯨꯅ ꯒꯦꯞ ꯈꯔꯗꯤ, ꯅꯤꯌꯔꯂꯤ 1 ꯋꯤꯛꯃꯨꯛꯇꯤ ꯊꯝꯕꯤꯕꯀꯣ꯫ ꯑꯗꯨꯅ ꯁꯤꯒꯤ ꯃꯃꯥꯡꯁꯤꯗ 24 ꯑꯥꯒꯁ ꯍꯥꯏꯁꯤ ꯍꯧꯖꯤꯛ ꯑꯩꯈꯣꯏꯅ ꯃꯇꯝ ꯈꯔ ꯍꯦꯟꯅ ꯁꯥꯡꯅ ꯄꯤꯔꯤꯁꯦ꯫ ꯑꯗꯨꯅꯕꯨ ꯃꯁꯤ ꯌꯥꯔꯤꯃꯈꯩꯗꯤ ꯃꯗꯨꯗ ꯄꯤꯕ ꯌꯥꯕꯈꯩ ꯄꯤꯕꯤꯔꯛꯄ, ꯃꯗꯨꯗ ꯂꯩꯔꯤꯕ ꯂꯥꯞꯁꯦꯁꯇꯣ, ꯑꯗꯨꯒꯨꯝꯕ ꯂꯥꯀꯨꯅꯥ ꯑꯗꯨ ꯂꯩꯇꯅꯕ, ꯑꯗꯨꯅꯅꯤ ꯑꯩ ꯌꯥꯔꯤꯃꯈꯩꯗꯤ ꯑꯗꯨꯝ ꯁꯣꯏꯗꯅ ꯁꯔꯀꯥꯔꯒꯤ ꯃꯥꯏꯀꯩꯗꯒꯤꯗꯤ ꯍꯣꯠꯅꯔꯛꯀꯅꯤ꯫ ꯑꯣꯖꯥ ꯇꯤꯀꯦꯟꯗꯤ ꯀꯩ ꯍꯥꯏꯕꯤꯅꯤꯡꯉꯤ? ꯍꯥꯏꯔꯤꯕ ꯑꯣꯟꯂꯤ 7 ꯗꯦꯖ ꯈꯛꯇꯅꯤ ꯑꯩꯈꯣꯏꯗ ꯂꯩꯗꯣꯏꯁꯦ꯫ ꯑꯗꯨꯗ ꯃꯗꯨꯗ ꯁꯦꯝꯗꯣꯛ ꯁꯦꯝꯖꯤꯟ ꯍꯥꯏꯕꯗꯤ ꯁꯖꯦꯁꯟ ꯃꯌꯥꯝꯁꯤ ꯏꯟꯀꯣꯔꯄꯣꯔꯦꯠ ꯇꯧꯁꯤꯟꯕ ꯍꯥꯏꯕꯁꯤ ꯃꯁꯤ ꯑꯣꯏꯊꯣꯛꯄ ꯌꯥꯕꯅꯤꯅ ꯂꯧꯗꯧꯔꯤꯕ꯭ꯔꯥ, ꯑꯣꯖꯥ? ꯃꯁꯤ ꯌꯥꯝꯅ ꯁꯦꯔꯤꯌꯁ ꯑꯦꯇꯦꯝꯞ ꯑꯃ ꯇꯧꯔꯗꯤ ꯑꯣꯏꯊꯣꯛꯄ ꯌꯥꯅꯤ꯫ ꯃꯔꯝꯗꯤ ꯃꯁꯤ ꯄ꯭ꯔꯤꯄꯦꯌꯥꯔ ꯇꯧꯔꯤꯁꯤ ꯌꯥꯝꯅ ꯀꯩꯁꯨ ꯏꯟꯐꯣꯔꯃꯦꯁꯟ ꯑꯝꯇ ꯂꯩꯇꯕꯗꯒꯤ ꯅꯠꯇꯦ꯫ ꯅꯠꯇꯦ, ꯍꯣꯏ꯫ ꯑꯩꯈꯣꯏꯗ ꯍꯧꯖꯤꯛ ꯂꯩꯔꯤꯁꯤ ꯅꯥꯟꯊꯣꯛ ꯅꯥꯟꯁꯤꯟ ꯇꯧꯕ, ꯁꯤꯟꯁꯤꯌꯔ ꯑꯣꯏꯗꯕ, ꯃꯆꯤ ꯈꯔ ꯍꯣꯔꯝꯕ, ꯃꯆꯤ ꯈꯔ ꯗꯤꯁꯀ꯭ꯔꯤꯄꯦꯟꯁꯤ ꯃꯌꯥꯝ ꯂꯩꯕꯗꯨꯅꯅꯦꯕ꯫ ꯃꯁꯤ ꯌꯥꯝ ꯁꯤꯟꯁꯤꯌꯔ ꯑꯦꯇꯦꯝ ꯑꯃ ꯇꯧꯔꯗꯤ ꯌꯥꯅꯦꯅ ꯈꯜꯂꯤ꯫ ꯑꯗꯨꯒ ꯇꯧꯕꯕꯨꯗꯤ ꯒꯚꯔꯟꯃꯦꯟꯠꯁꯤ ꯇꯁꯦꯡꯕꯃꯛꯇꯤ ꯁꯦ ꯑꯣꯖꯥ ꯃꯦꯃꯣꯅꯕꯨꯗꯤ ꯌꯥꯕꯤꯗꯕꯁꯨ ꯌꯥꯏ, ꯑꯗꯨꯅ ꯑꯇꯣꯞꯄ ꯋꯥ ꯑꯃꯅꯤ, ꯀꯣꯡꯒ꯭ꯔꯦꯁ ꯑꯣꯏꯅ ꯌꯥꯔꯣꯏꯗꯧꯗ ꯉꯥꯏꯔꯦ꯫ ꯃꯁꯤ ꯎꯗꯕ ꯃꯃꯤꯠ ꯇꯥꯡꯕ ꯅꯠꯇ꯭ꯔꯒ ꯈꯪꯅ ꯈꯪꯅ ꯎꯁꯤꯟꯅꯗꯕ ꯂꯩꯌꯦꯕ꯫ ꯃꯔꯝꯗꯤ ꯀꯩꯅꯣ, ꯁꯤ ꯌꯦꯡꯕꯤꯌꯨ꯫ ꯁꯤ ꯒꯚꯔꯟꯃꯦꯟꯠ ꯑꯣꯐ ꯃꯅꯤꯄꯨꯔꯅ ꯊꯥꯔꯦꯔꯒ ꯁꯤꯒꯤ ꯆꯨꯔꯆꯥꯟꯄꯨꯔꯗꯒꯤ ꯏꯟꯅꯔ ꯂꯥꯏꯟ ꯄꯥꯔꯃꯤꯠꯁꯤ ꯄꯤꯔꯒ ꯍꯧꯖꯤꯛ ꯍꯧꯖꯤꯛꯃꯛ ꯚꯦꯂꯤꯗꯤꯇꯤ ꯂꯩꯔꯤꯕ ꯄꯣꯠꯅꯦꯕ ꯁꯤ꯫ ꯃꯔꯝꯗꯤ ꯑꯥꯒꯁꯀꯤ ꯇꯥꯔꯤꯛ 1ꯗ ꯄꯤꯔꯦ, ꯃꯥꯏ ꯚꯦꯂꯤꯗꯤꯇꯤ ꯁꯦꯞꯇꯦꯝꯕꯔꯒꯤ ꯇꯥꯔꯤꯛ 2 ꯐꯥꯎꯕ ꯂꯩꯔꯒ ꯁꯤ entry into and exit from the state of Manipur ꯄꯤꯔꯤꯑꯕ꯫ ꯋꯥꯔꯦꯁ ꯕꯤꯜꯁꯤꯒꯤꯗꯤ ꯍꯧꯖꯤꯛ ꯍꯧꯖꯤꯛꯇ ꯏꯅꯤꯁꯤꯌꯦꯜ ꯁ꯭ꯇꯦꯖꯇ ꯂꯩꯔꯤꯑꯕ꯫ ꯏꯅꯤꯁꯤꯌꯦꯜ ꯁ꯭ꯇꯦꯖꯇ ꯂꯩꯔꯤꯁꯤ ꯐꯥꯎꯗ ꯁꯤꯗꯩꯁꯤꯗ ꯑꯁꯣꯏꯕꯅ ꯄꯤꯛ ꯊꯟꯅ ꯌꯥꯎꯔꯤꯑꯕ꯫ ꯑꯗꯨꯅꯗꯤ ꯁꯤꯗꯩꯁꯤꯗ ꯂꯦꯝ ꯑꯦꯛꯁꯀ꯭ꯌꯨꯁ ꯑꯃ ꯊꯤꯅꯕꯒꯤ ꯃꯍꯨꯠꯇ ꯑꯩꯈꯣꯏ ꯂꯣꯏꯅꯃꯛꯁꯦ we should be sincere enough, ꯑꯗꯨꯒ ꯌꯥꯝ ꯑꯣꯅꯦꯁ ꯑꯦꯇꯦꯝ ꯑꯃ ꯇꯧꯔꯒ ꯃꯁꯤ ꯂꯣꯏꯁꯤꯟꯅꯕ ꯍꯣꯠꯅꯕ ꯐꯩ꯫ ꯕꯤꯜꯁꯤ ꯑꯣꯏꯔꯛꯄꯗꯁꯨ ꯃꯁꯤ ꯗ꯭ꯌꯨ ꯇꯨ ꯑꯦꯗꯃꯤꯅꯤꯁꯇ꯭ꯔꯦꯇꯤꯞ ꯐꯦꯂꯔ ꯀꯣ, ꯒꯚꯔꯅꯦꯟꯁ, ꯑꯗꯨꯒꯤ ꯃꯤꯁꯒꯚꯔꯅꯦꯟꯁꯀꯤ ꯃꯌꯥꯝꯗꯨꯅ ꯄ꯭ꯔꯣꯕ꯭ꯂꯦꯝ ꯑꯣꯏꯔꯒ ꯂꯥꯛꯍꯟꯈꯤꯕꯅꯦꯕ ꯃꯁꯤ꯫ ꯍꯧꯖꯤꯛꯁꯨ ꯃꯁꯤ ꯀꯣꯛꯅꯅꯕꯒꯤ ꯑꯩꯈꯣꯏ ꯄꯨꯝꯅꯃꯛ ꯍꯣꯠꯅꯃꯤꯟꯅꯔꯀꯥꯟꯗ ꯃꯁꯤꯗꯒꯤ ꯂꯩꯊꯣꯛ ꯂꯩꯁꯤꯟ ꯇꯧꯅꯕ, ꯑꯗꯒꯤ ꯃꯁꯤ ꯂꯦꯝ ꯑꯦꯛꯁꯀ꯭ꯌꯨꯁ ꯃꯌꯥꯝ ꯑꯃ ꯊꯤꯅꯅꯕ, ꯑꯗꯒꯤ ꯀꯥꯟꯅꯗꯕ ꯑꯦꯛꯁꯄ꯭ꯂꯦꯅꯦꯁꯟ ꯃꯌꯥꯝ ꯇꯧ ꯂꯩꯗꯧ ꯁꯔꯨꯛꯇꯤ ꯑꯩꯈꯣꯏ ꯃꯁꯤ ꯐꯖꯅ ꯍꯣꯠꯅꯔꯒ ꯇꯧꯍꯟꯕ ꯐꯩ꯫ ꯑꯗꯨꯅ ꯑꯩꯗꯤ ꯍꯧꯕꯗꯁꯨ ꯍꯥꯏꯖꯔꯤꯁꯤꯅꯤ, ꯁꯦ ꯑꯩ ꯑꯩꯈꯣꯏꯒꯤ ꯄꯥꯔꯇꯤ ꯂꯥꯏꯟꯗꯃꯛ ꯅꯠꯇ꯭ꯔꯒꯁꯨ ꯃꯁꯤꯒꯤ ꯂꯦꯖꯤꯁꯂꯦꯁꯟ ꯃꯤ ꯑꯃ ꯑꯣꯏꯅ ꯁꯨꯃꯥꯏꯅ ꯑꯃ ꯑꯣꯏꯔꯛꯀꯅꯤꯗꯤ ꯊꯥꯖꯗꯦ꯫ ꯑꯗꯨꯒ ꯁꯤ ꯁꯨꯃꯥꯏꯅ ꯏꯌꯥꯡ ꯌꯥꯡꯅ ꯏꯍꯣ ꯍꯣꯅ ꯄꯨꯊꯣꯔꯛꯄꯁꯤꯗꯤ, it is very much disappointing. ꯃꯁꯨꯃꯥꯏꯅ ꯑꯣꯏꯗꯧꯗꯤ ꯅꯠꯇꯦꯕ꯫ ꯑꯗꯨꯅ ꯃꯁꯤ ꯆꯨꯝꯊꯣꯛꯍꯧꯕ ꯗꯔꯀꯥꯔ ꯂꯩ꯫ ꯌꯦꯁ, ꯑꯅꯧꯕ ꯗ꯭ꯔꯥꯐ ꯄꯨꯊꯣꯛꯏꯁꯤꯃꯛꯁꯨ ꯑꯩꯈꯣꯏꯒꯤ ꯑꯄꯦꯟꯕꯗꯨ ꯑꯣꯏꯗ꯭ꯔꯤꯕꯅꯤ꯫ ꯑꯗ ꯑꯣꯖꯥ ꯁꯔꯆꯟꯗꯒꯤ ꯑꯔꯣꯏꯕ ꯑꯣꯏꯅ ꯇꯦꯟꯇꯛꯅꯇꯪ ꯊꯝꯕꯤꯌꯨ꯫ ꯍꯥꯏꯔꯤꯕ ꯕꯤꯜꯁꯤ, ꯍꯣꯏ, ꯌꯦꯁ, ꯍꯟꯗꯛꯀꯤ ꯑꯦꯁꯦꯝꯕ꯭ꯂꯤꯁꯤꯗ ꯀꯩꯒꯨꯝꯕ ꯃꯁꯤ ꯏꯟꯇ꯭ꯔꯣꯗ꯭ꯌꯨꯁ ꯇꯧꯗ꯭ꯔꯦ, ꯃꯗꯨ ꯄꯥꯁ ꯇꯧꯔꯦ ꯍꯥꯏꯅ ꯂꯧꯔꯐꯥꯎꯗ, ꯑꯦꯅꯤꯋꯦ, ꯃꯁꯤ ꯑꯃꯨꯛ ꯑꯒꯦꯟ ꯄ꯭ꯔꯁꯤꯗꯦꯟꯠꯇ ꯆꯠꯇꯣꯔꯤꯕꯅꯤ ꯍꯥꯏꯖꯔꯤꯕ ꯍꯥꯏꯗꯤ꯫ ꯑꯗꯨ ꯑꯣꯏꯔꯒꯗꯤ ꯃꯁꯤ ꯑꯩꯈꯣꯏꯅ ꯃꯅꯤꯄꯨꯔꯁꯦ ꯍꯧꯖꯤꯛꯀꯤ ꯏꯂꯦꯛꯁꯟꯁꯨ ꯂꯥꯛꯇꯧꯔꯕꯅꯤꯅ, ꯕꯤꯜꯁꯤꯒꯤ ꯃꯔꯥꯏꯕꯛꯁꯤ ꯀꯩꯒꯨꯝꯕ ꯏꯂꯦꯛꯁꯟ ꯍꯥꯟꯖꯜꯂꯛ ꯇꯥꯔꯒꯗꯤ ꯀꯔꯤ ꯐꯦꯠ, ꯀꯔꯤ ꯃꯔꯥꯏꯕꯛ ꯂꯩꯕ ꯌꯥꯏ? ꯑꯩ ꯍꯥꯏꯖꯒꯦ, ꯃꯁꯤ ꯈꯤꯇꯪ ꯇꯦꯟꯅ꯫ ꯕꯤꯜꯁꯤ ꯄ꯭ꯔꯁꯤꯗꯦꯟꯠꯇ ꯁꯣꯏꯅ ꯆꯠꯀꯅꯤ ꯍꯥꯏꯕꯒꯤ ꯁꯥꯔꯇꯦꯟꯇꯤ ꯂꯩꯇꯦ꯫ ꯂꯩꯇꯦ, ꯍꯣꯏ꯫ ꯃꯔꯝꯗꯤ ꯔꯥꯁꯇ꯭ꯔꯄꯇꯤ ꯌꯧꯕ ꯍꯥꯏꯕꯁꯤꯗꯤ ꯒꯣꯚꯔꯅꯔꯒꯤꯗꯒꯤ ꯃꯗꯨꯗ ꯃꯥꯅ ꯔꯤꯖꯥꯔꯚ ꯇꯧꯔꯀꯥꯟꯗ ꯔꯥꯁꯇ꯭ꯔꯄꯇꯤꯗ ꯆꯠꯀꯗꯕꯒꯤ ꯋꯥꯅꯤ꯫ ꯑꯗꯣ ꯒꯣꯚꯔꯅꯔꯒꯤ ꯂꯦꯚꯦꯜꯗ ꯂꯣꯏꯕ ꯌꯥꯏ꯫ ꯑꯗꯨꯕꯨ ꯃꯍꯥꯛꯅ ꯂꯝꯁꯤꯗ ꯂꯩꯔꯤꯕ ꯁꯤꯆꯨꯋꯦꯁꯟ ꯀꯝꯄꯦꯜꯁ, ꯑꯩꯈꯣꯏꯒꯤ ꯈꯔ ꯃꯥꯅ ꯔꯤꯖꯥꯔꯚ ꯇꯧꯅꯤꯡꯕꯗꯒꯤ ꯍꯦꯛ ꯇꯧꯊꯣꯛꯄ ꯌꯥꯗꯗꯅ ꯔꯥꯁꯇ꯭ꯔꯄꯇꯤꯗ ꯔꯦꯐꯔ ꯇꯧꯕꯗꯤ ꯌꯥꯏꯀꯣ꯫ ꯑꯗꯨꯅ ꯃꯁꯤ ꯑꯣꯏꯊꯣꯛꯄ ꯌꯥꯕ ꯄꯣꯠꯅꯤ꯫ ꯑꯗꯨꯕꯨ ꯍꯧꯖꯤꯛ ꯈꯤꯇꯪ ꯆꯤꯡꯅꯔꯤꯗꯤ ꯃꯁꯤꯒꯤ ꯇꯧꯕ ꯈꯣꯠꯄ ꯇꯧꯕꯒꯤ ꯃꯔꯛꯁꯤꯗ ꯃꯗꯨꯒ ꯊꯥꯗ꯭ꯔꯤꯉꯩ ꯃꯔꯛꯁꯤꯗꯩꯗ ꯃꯇꯝꯁꯤ ꯈꯤꯇꯪ ꯂꯧꯔꯛꯀꯗꯧꯔꯤ꯫ ꯑꯗꯩ ꯑꯃꯨꯛ ꯌꯦꯠꯅꯕ ꯈꯣꯠꯅꯕ ꯃꯇꯝꯁꯤ ꯑꯐ ꯐꯠꯇꯁꯤ ꯃꯌꯥꯝꯁꯤ ꯂꯥꯛꯀꯅꯤ꯫ ꯑꯗ ꯉꯁꯤꯁꯤ BJPꯒꯤ ꯑꯩꯈꯣꯏꯒꯤ ꯍꯥꯟꯅꯒꯤ ꯄ꯭ꯔꯁꯤꯗꯦꯟ ꯁ꯭ꯔꯤ ꯆꯥꯎꯕꯁꯤꯡꯅ "ꯅꯣꯏ ꯆꯦꯛꯁꯤꯜꯂꯨ ꯀꯣꯡꯒ꯭ꯔꯦꯁꯁꯦ, ꯃꯔꯝꯗꯤ ꯁꯣꯏꯗꯅ ꯗꯤꯁꯦꯝꯕꯔ ꯊꯥꯗ ꯏꯂꯦꯛꯁꯟ ꯃꯅꯨꯡꯗ ꯏꯂꯦꯛꯁꯟ ꯇꯧꯔꯗꯧꯅꯤ" ꯀꯥꯏꯅ ꯍꯥꯏꯈꯤꯕꯁꯤ ꯑꯣꯏꯔꯒꯗꯤ, ꯀꯩꯒꯨꯝꯕ ꯃꯥꯔꯆ 18 ꯐꯥꯎ ꯃꯅꯨꯡꯗ ꯇꯧꯅꯤ ꯍꯥꯏꯕꯅꯤ, ꯑꯗꯨ ꯌꯥꯏꯈꯠꯂꯛꯇꯨꯅ ꯗꯤꯁꯦꯝꯕꯔꯗꯒ ꯇꯧ ꯇꯥꯔꯗꯤ ꯌꯥꯝꯅ ꯈꯨꯗꯣꯡ ꯆꯥꯔꯣꯏꯗ꯭ꯔꯥ ꯍꯥꯏꯕꯁꯤꯃ ꯈꯜꯂꯤ꯫ ꯑꯗꯨꯅ ꯀꯩꯒꯨꯝꯕ ꯂꯥꯏꯕꯛ ꯊꯤꯔꯒꯗꯤ ꯅꯩꯅꯔꯤꯉꯩꯗ ꯏꯂꯦꯛꯁꯟꯒꯤ ꯃꯥꯒꯤ ꯀꯣꯗ ꯑꯣꯐ ꯀꯟꯗꯛꯅꯆꯤꯡꯕ ꯀꯩꯀꯥ ꯂꯥꯛꯁꯤꯟꯕ ꯇꯧꯔꯒꯗꯤ ꯕꯤꯜꯁꯤ ꯃꯔꯥꯏꯕꯛꯁꯦ ꯇꯨꯝꯃꯒ ꯃꯇꯝ ꯈꯔ ꯂꯩꯈꯤꯗ꯭ꯔꯥ ꯀꯥꯏꯅ ꯆꯤꯡꯅꯕ ꯂꯩ꯫ ꯑꯗꯨꯅ ꯍꯥꯏꯔꯤꯕꯁꯤꯗ ꯉꯁꯥꯏ ꯑꯣꯖꯥ ꯇꯤꯀꯦꯟꯅ ꯇꯥꯛꯄꯤꯗꯨ ꯑꯗꯨꯃꯥꯏꯅ, in the interest of the people and the Manipur, ꯀꯩꯒꯨꯝꯕ ꯃꯌꯥꯝꯁꯤꯅ ꯌꯥꯅꯗꯨꯅ ꯊꯨꯅ ꯊꯕꯛ ꯇꯧꯔꯒꯗꯤ ꯃꯥꯏ ꯄꯥꯛꯀꯗ꯭ꯔꯥ ꯍꯥꯏꯅ ꯑꯗꯨꯃꯥꯏꯅ ꯊꯝꯖꯅꯤꯡꯉꯤ꯫ ꯑꯣꯀꯦ, ꯌꯥꯝ ꯅꯨꯡꯉꯥꯏꯖꯩ꯫ ꯑꯩꯈꯣꯏꯒꯤ ꯉꯁꯤ ꯄꯦꯅꯦꯜꯁꯤꯡꯁꯤꯅ ꯑꯩꯈꯣꯏꯒꯤ ꯍꯥꯏꯔꯤꯕ ꯕꯤꯜꯁꯤꯒꯤ ꯃꯇꯥꯡꯗ ꯀꯔꯤ ꯑꯍꯣꯕ ꯂꯩꯕꯒꯦ, ꯀꯔꯤ ꯂꯥꯛꯈꯤꯕ ꯌꯥꯕꯒꯦ ꯍꯥꯏꯕꯅꯆꯤꯡꯕ ꯑꯩꯈꯣꯏ ꯃꯌꯦꯛ ꯁꯦꯡꯅꯗꯤ ꯊꯝꯕꯤꯔꯤ꯫ ꯑꯗꯨꯕꯨ ꯑꯩꯈꯣꯏꯅ ꯉꯁꯤꯒꯤ ꯗꯤꯁꯀꯁꯟꯁꯤꯗ ꯑꯩꯈꯣꯏꯅ ꯂꯧꯍꯧꯕ ꯌꯥꯔꯤꯁꯤ ꯃꯔꯨ ꯑꯣꯏꯅ ꯑꯩꯈꯣꯏꯒꯤ ꯁꯦꯛꯁꯟ 7ꯗ ꯌꯥꯎꯔꯤꯕ ꯑꯩꯈꯣꯏꯒꯤ ꯉꯁꯥꯏꯒꯤ ꯌꯨꯝꯕꯨ ꯍꯥꯏꯇꯥꯔꯦ, ꯃꯗꯨꯕꯨꯅ ꯄꯅꯤꯁꯃꯦꯟꯒꯤ ꯃꯥꯒꯤ ꯃꯌꯦꯛ ꯁꯦꯡꯅꯗꯤ ꯍꯥꯞꯄꯒ 2000ꯗꯩꯅ 5000 ꯐꯥꯎꯕꯗ ꯃꯗꯨ ꯐꯥꯏꯟ ꯇꯧꯕ ꯌꯥꯏ ꯍꯥꯏꯕꯒꯤ ꯄꯅꯤꯁꯃꯦꯟꯁꯤ ꯃꯌꯦꯛ ꯁꯦꯡꯅ ꯌꯥꯎꯔꯒ, ꯑꯗꯨꯒꯨꯝꯕ ꯄꯔꯃꯤꯠ ꯄꯥꯏꯗꯅ ꯆꯪꯉꯛꯑꯝꯕ ꯃꯤ, ꯅꯠꯇ꯭ꯔꯒ ꯅꯟ ꯂꯣꯀꯦꯜꯗꯨꯒꯤ ꯃꯊꯛꯇꯗꯤ ꯀꯔꯤ ꯑꯦꯛꯁꯟ ꯂꯧꯈꯠꯀꯗꯒꯅꯤ ꯍꯥꯏꯕꯁꯤ ꯌꯥꯎꯗ꯭ꯔꯤ ꯍꯥꯏꯕꯁꯤꯃꯗꯤ ꯑꯩꯈꯣꯏ ꯃꯌꯦꯛ ꯁꯦꯡꯅ ꯎꯔꯕꯅꯤꯅ, ꯉꯁꯤ ꯁꯔꯀꯥꯔꯅ, ꯃꯅꯤꯄꯨꯔ ꯒꯚꯔꯟꯃꯦꯟꯠꯅ ꯁꯖꯦꯁꯟ ꯑꯩꯈꯣꯏꯒꯤ ꯁꯤꯛ ꯇꯧꯔꯤꯕꯅꯤ ꯍꯥꯏꯇꯥꯔꯦꯀꯣ꯫ ꯑꯗꯨꯅꯗꯤ ꯉꯁꯤꯒꯤ ꯑꯩꯈꯣꯏꯒꯤ ꯗꯤꯁꯀꯁꯟꯁꯤꯒꯤ ꯑꯩꯈꯣꯏꯅ ꯈꯟꯅꯖꯔꯤꯁꯤ ꯃꯁꯤꯃꯗꯤ ꯑꯩꯈꯣꯏ ꯃꯌꯦꯛ ꯁꯦꯡꯅ ꯊꯝꯕꯤꯕꯅꯗꯤ ꯆꯨꯝꯒꯗ꯭ꯔꯥ ꯍꯥꯏꯕꯗꯨꯃ ꯑꯩꯈꯣꯏ ꯂꯧꯁꯤꯟꯖꯔꯦ꯫ ꯌꯥꯝ ꯅꯨꯡꯉꯥꯏꯖꯩ꯫ ꯏꯝꯄꯦꯛ ꯇꯤꯚꯤꯅ ꯍꯥꯏꯔꯤꯕ ꯕꯤꯜꯁꯤꯒꯤ ꯃꯇꯥꯡꯗ ꯂꯥꯛꯀꯗꯧꯔꯤꯕ ꯅꯨꯃꯤꯠ ꯈꯔꯅꯤꯁꯤꯗꯁꯨ ꯃꯅꯤꯄꯨꯔꯗ ꯂꯩꯔꯤꯕ ꯑꯩꯈꯣꯏꯒꯤ ꯑꯈꯪ ꯑꯍꯩ ꯑꯦꯛꯁꯄꯔꯠ ꯃꯌꯥꯝ ꯑꯁꯤ ꯑꯩꯈꯣꯏ ꯀꯧꯔꯒ ꯍꯥꯏꯔꯤꯕ ꯕꯤꯜꯁꯤꯒꯤ ꯀꯔꯤ ꯑꯋꯥꯠꯄꯅꯣ, ꯀꯔꯤ ꯑꯍꯦꯟꯕꯅꯣ ꯍꯥꯏꯕꯗꯨ ꯁꯨꯡꯁꯣꯏ ꯁꯣꯏꯗꯅꯃꯛꯀꯤ ꯑꯩꯈꯣꯏ ꯇꯥꯟꯅꯖꯅꯕꯒꯤ ꯇꯥꯟꯖꯥꯗꯨ ꯂꯧꯖꯒꯦ꯫ ꯑꯗꯨꯕꯨ ꯉꯁꯤꯒꯤ ꯑꯣꯏꯅꯗꯤ ꯑꯣꯖꯥ ꯃꯦꯃꯣ, ꯑꯣꯖꯥ ꯇꯤꯀꯦꯟ ꯑꯃꯗꯤ ꯑꯣꯖꯥ ꯁꯔꯠꯆꯟꯗ꯭ꯔꯕꯨ ꯑꯃꯨꯛꯀ ꯍꯟꯅ ꯊꯥꯒꯠꯆꯕꯒ ꯂꯣꯏꯅꯅ ꯌꯦꯡꯕꯤꯔꯛꯄ ꯄꯨꯝꯅꯃꯛꯇꯒꯤ ꯀꯥꯏꯅꯅꯕ ꯌꯥꯊꯪ ꯅꯤꯖꯔꯤ꯫ Thank you.